ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯏꯕꯣꯇꯣꯟ ꯃꯥꯒꯤ ꯍꯤꯗꯨ ꯍꯣꯜꯂꯗꯨꯅ ꯄꯥꯠꯇ ꯂꯥꯡ ꯀꯥꯏꯕ ꯂꯥꯛꯂꯝꯃꯤ꯫ ꯉꯔꯥꯡ ꯃꯥꯅ ꯊꯥꯛꯂꯝꯕ ꯂꯥꯡꯁꯤꯡ ꯑꯗꯨꯗꯤ ꯉꯥ ꯑꯃꯠꯇꯁꯨ ꯊꯨꯔꯝꯗ꯭ꯔꯦ꯫ ꯃꯗꯨ ꯎꯕꯗ ꯊꯋꯥꯏ ꯋꯥꯅ ꯁꯣꯜꯂꯤ ꯃꯆꯤꯟꯗ, "ꯇꯧꯔꯤꯗꯣ, ꯉꯁꯤꯁꯨ ꯑꯃꯨꯛ ꯉꯥꯁꯦ ꯊꯨꯔꯝꯗ꯭ꯔꯦꯅꯦ꯫ ꯉꯁꯤ ꯑꯌꯨꯛꯀꯤ ꯆꯦꯡꯗꯤ ꯀꯗꯥꯏꯗꯒꯤ ꯄꯩꯁꯥꯅ ꯂꯩꯒꯗꯧꯔꯤ ꯇꯧꯔꯤꯁꯤꯗꯤ? ꯍꯥ, ꯂꯥꯏꯔꯕꯗ ꯂꯥꯏ ꯆꯪꯉꯦ ꯍꯥꯏꯕꯗꯨꯅꯤ ꯊꯣꯛꯂꯤꯁꯦ ꯑꯩꯉꯣꯟꯗ꯫ ꯉꯔꯥꯡ ꯅꯨꯃꯤꯗꯥꯡꯁꯨ ꯏꯆꯥꯁꯤꯡꯗꯣ ꯃꯕꯨꯛ ꯊꯟꯅ ꯆꯥꯛ ꯆꯥꯈꯤꯗꯦ꯫ ꯑꯩꯕꯨ ꯀꯔꯤ ꯇꯧꯁꯤꯒꯦ ꯍꯧꯖꯤꯛꯄꯣ? ꯋꯥꯈꯜ ꯑꯃ ꯂꯥꯛꯑꯦ꯫ ꯃꯇꯥꯏ ꯈꯨꯟꯗ ꯂꯩꯔꯤꯕ ꯃꯤꯅ ꯄꯥꯛꯅ ꯆꯪꯅꯗꯕ ꯊꯝꯕꯥꯜ ꯌꯥꯝꯅ ꯍꯧꯕ ꯄꯥꯠ ꯑꯗꯨꯗ ꯂꯥꯡ ꯃꯆꯥ ꯑꯃ ꯊꯥꯛꯂꯒ ꯊꯨꯕ꯭ꯔꯥ ꯍꯦꯛꯇ ꯌꯦꯡꯂꯨꯔꯒꯦ꯫" ꯑꯁꯤ ꯈꯟꯗꯨꯅ ꯏꯕꯣꯇꯣꯟ ꯃꯥꯒꯤ ꯍꯤꯗꯨ ꯍꯣꯟꯗꯣꯛꯇꯨꯅ ꯊꯣꯛꯂꯛꯏ꯫ ꯏꯕꯣꯇꯣꯟꯅ ꯂꯥꯡ ꯀꯥꯏꯕ ꯆꯪꯈ꯭ꯔꯒ ꯑꯗꯨꯛ ꯊꯨꯅ ꯊꯣꯛꯂꯛꯄꯗꯨꯗ ꯃꯥꯒ ꯂꯥꯡ ꯀꯥꯏꯕ ꯂꯥꯛꯃꯤꯟꯅꯕ ꯅꯨꯄꯥ ꯑꯃꯅ, "ꯏꯌꯥꯝꯕ, ꯉꯥ ꯊꯨꯔꯝꯗ꯭ꯔꯕꯣ? ꯑꯁꯨꯛ ꯊꯨꯅ ꯊꯣꯛꯂꯛꯏꯁꯤꯕꯣ?" "ꯍꯣꯏ, ꯊꯨꯔꯝꯗ꯭ꯔꯦ ꯄꯥꯛꯄ꯫ ꯅꯌꯥꯝꯕꯁꯦ ꯀꯔꯤ ꯇꯧꯒꯗꯕꯅꯣ ꯈꯪꯗ꯭ꯔꯦ꯫" "ꯑꯣ, ꯑꯗꯨꯒꯤꯗꯤ ꯀꯔꯤꯁꯨ ꯋꯥꯒꯅꯨ ꯏꯌꯥꯝꯕ꯫ ꯍꯣꯔꯦꯟ ꯅꯨꯡꯊꯤꯜ ꯑꯋꯥꯡ ꯈꯨꯟꯒꯤ ꯈꯣꯡꯗꯣ ꯏꯁꯤꯠꯀꯅꯤ ꯍꯥꯏꯅ ꯇꯥꯏ꯫ ꯃꯗꯨꯗ ꯏꯌꯥꯝꯕꯁꯨ ꯂꯥꯛꯑꯣ꯫" "ꯍꯣꯏ, ꯑꯗꯨꯗꯤ ꯅꯌꯥꯝꯕ ꯍꯥꯜꯂꯝꯃꯒꯦꯀꯣ꯫" "ꯍꯣꯏ, ꯏꯌꯥꯝꯕ꯫" ꯏꯕꯣꯇꯣꯟ ꯃꯥꯒꯤ ꯍꯤꯗꯣ ꯄꯥꯠꯄꯥꯟ ꯇꯝꯅ ꯍꯣꯡꯒꯠꯂꯒ ꯃꯤꯔꯛ ꯅꯥꯔꯛ ꯌꯦꯡꯗꯨꯅ ꯃꯇꯥꯏ ꯈꯨꯟ ꯇꯝꯅ ꯊꯨꯅ ꯂꯥꯛꯏ꯫ ꯃꯤꯅ ꯆꯪꯅꯗꯕ ꯀꯨꯏꯔꯕꯒꯤ ꯄꯥꯠ ꯃꯄꯥꯟꯗꯨ ꯈꯔꯗꯤ ꯁꯣꯡꯖꯤꯜꯂꯤ꯫ ꯑꯗꯨꯕꯨ ꯏꯕꯣꯇꯣꯟ ꯃꯈꯨꯠꯇꯨꯅ ꯍꯥꯏꯗꯣꯛ ꯍꯥꯏꯗꯣꯛꯇꯨꯅ ꯂꯥꯛꯏ꯫ ꯊꯝꯕꯥꯜ ꯁꯥꯠꯄ ꯃꯇꯝ ꯑꯣꯏꯕꯅ ꯊꯝꯕꯥꯜꯁꯤꯡ ꯑꯗꯨꯁꯨ ꯂꯨꯔꯕ ꯏꯃꯥꯏꯊꯛꯇꯨꯗ ꯃꯀꯥ ꯐꯟꯅ ꯁꯥꯠꯇꯨꯅ ꯂꯩꯔꯝꯃꯤ꯫ ꯄꯥꯠꯇꯨꯒꯤ ꯃꯇꯥꯏ ꯈꯔ ꯀꯨꯝꯊꯔꯒ ꯃꯥꯅ ꯄꯨꯔꯛꯄ ꯂꯥꯡ ꯃꯆꯥꯗꯨ ꯊꯥꯛꯆꯤꯜꯂꯝꯃꯒ ꯀꯅꯥꯅꯁꯨ ꯎꯗ꯭ꯔꯤꯉꯩ ꯊꯨꯅ ꯃꯌꯨꯝꯗ ꯑꯃꯨꯛ ꯍꯜꯂꯛꯏ꯫ "ꯕꯥꯖꯤ, ꯉꯥ ꯀꯌꯥꯝ ꯐꯥꯔꯛꯀꯦ ꯉꯁꯤꯗꯤ?" "ꯏꯆꯥ ꯊꯣꯏꯕꯤ, ꯉꯁꯤꯗꯤ ꯕꯥꯖꯤ ꯉꯥ ꯑꯃꯠꯇ ꯐꯥꯔꯛꯇ꯭ꯔꯦꯅꯦ꯫" "ꯑꯁ, ꯊꯣꯏꯕꯗꯤ ꯕꯥꯖꯤꯅ ꯂꯥꯡ ꯀꯥꯏꯕ ꯍꯜꯂꯛꯑꯒ ꯉꯥ ꯊꯣꯡꯕ ꯆꯥꯅꯤ ꯍꯥꯏꯗꯨꯅ ꯅꯤꯡꯉꯥꯏ ꯇꯧꯔꯒ ꯇꯨꯝꯈꯤꯕꯗ ꯉꯥꯏꯔꯤ꯫" "ꯍꯣꯏ, ꯍꯣꯏ, ꯉꯥꯏꯍꯥꯛ ꯂꯩꯔꯒꯅꯦ ꯕꯥꯖꯤ ꯂꯥꯡ ꯑꯃꯨꯛ ꯀꯥꯏꯔꯨꯒꯦ, ꯑꯗꯨꯒ ꯊꯣꯡꯂꯁꯤꯀꯣ ꯉꯥꯗꯣ꯫" "ꯑꯗꯣ ꯕꯥꯖꯤ, ꯆꯦꯡꯁꯨ ꯂꯩꯇꯤꯌꯦ ꯍꯧꯖꯤꯛꯀꯤ꯫" "ꯏꯄꯥ ꯂꯩꯔꯛꯑꯒꯦ ꯉꯥꯏꯍꯥꯛ ꯂꯩꯔꯒ꯫" ꯑꯁꯤ ꯍꯥꯏꯗꯨꯅ ꯏꯕꯣꯇꯣꯟ ꯏꯃꯨꯡ ꯆꯪꯈꯤꯔꯝꯃꯤ꯫ ꯂꯥꯡ ꯀꯥꯏꯕ ꯆꯠꯂꯨꯕꯒꯤ ꯃꯈꯣꯡ ꯃꯈꯨꯠꯇꯨ ꯁꯦꯡꯅ ꯍꯥꯝꯗꯣꯛꯂꯒ ꯂꯩꯀꯥꯏꯗ ꯆꯦꯡ ꯍꯪꯕ ꯑꯃꯨꯛ ꯊꯣꯛꯂꯛꯏ꯫ ꯂꯥꯏꯔꯕ ꯑꯣꯏꯔꯨꯕꯅ ꯍꯟꯖꯤꯟꯅ ꯍꯪꯂꯨꯔꯕꯁꯨ ꯀꯅꯥꯅꯁꯨ ꯆꯦꯡ ꯄꯤꯅꯤꯡꯉꯣꯏ ꯇꯧꯔꯤꯁꯦ꯫ ꯀꯅꯥꯒꯤꯗ ꯆꯪꯗꯨꯅ ꯍꯪꯂꯨꯒꯅꯤ ꯑꯩꯗꯤ ꯆꯦꯡꯁꯦ? ꯑꯁꯤ ꯈꯟꯗꯨꯅ ꯌꯨꯝ ꯑꯃꯗ ꯆꯪꯉꯛꯏ ꯏꯕꯣꯇꯣꯟ꯫ ꯃꯁꯤꯒꯤ ꯏꯕꯣꯇꯣꯟ ꯍꯥꯏꯕ ꯅꯨꯄꯥꯁꯤꯅ ꯆꯪꯂꯛꯏꯕꯁꯦ ꯆꯦꯡ ꯍꯪꯕ ꯆꯪꯉꯛꯏ ꯑꯣꯏꯔꯝꯅꯤ꯫ ꯃꯃꯥꯡꯗꯁꯨ ꯉꯥ ꯌꯣꯜꯂꯒ ꯄꯤꯒꯦ ꯍꯥꯏꯗꯨꯅ ꯄꯨꯈꯤꯕ ꯆꯦꯡꯗꯣ ꯐꯅꯗꯤ ꯌꯥꯝꯈ꯭ꯔꯕꯅꯤ꯫ ꯉꯁꯤꯗꯤ ꯂꯩꯇꯦ ꯍꯦꯛꯇ ꯈꯨꯝꯈ꯭ꯔꯗꯧꯅꯤ꯫ ꯏꯇꯩꯃ! ꯏꯇꯩꯃ! ꯀꯔꯤ ꯍꯥꯏꯒꯦ ꯏꯕꯣꯇꯣꯟ? ꯏꯇꯩꯃ ꯁꯤꯗ ꯂꯩꯅꯦ꯫ ꯏꯇꯩꯃ, ꯏꯇꯩꯃ ꯍꯣꯏꯒꯤ ꯍꯣꯔꯦꯟ ꯅꯨꯃꯤꯗꯥꯡꯒꯤ ꯆꯦꯡꯒ ꯂꯩꯕ꯭ꯔꯣ? ꯂꯩꯔꯗꯤ ꯅꯅꯥꯎ ꯄꯨꯖꯈ꯭ꯔꯒꯦ꯫ ꯍꯣꯔꯦꯟ ꯉꯥ ꯌꯣꯜꯂꯒ ꯁꯤꯡꯂꯛꯂꯒꯦ꯫ ꯏꯕꯣꯇꯣꯟ, ꯅꯪꯕꯨ ꯅꯃꯥꯏꯗꯨꯕꯨ ꯏꯀꯥꯏꯕꯒ ꯃꯆꯦꯠ ꯑꯃꯗ ꯈꯪꯗ꯭ꯔꯕ꯭ꯔꯥꯅꯦ? ꯍꯥꯟꯅ ꯄꯨꯈꯤꯕ ꯆꯦꯡꯁꯤꯡ ꯍꯧꯖꯤꯛ ꯐꯥꯎꯕ ꯁꯤꯡꯉꯛꯇ꯭ꯔꯤ꯫ ꯑꯗꯨꯒ ꯉꯁꯤꯁꯨ ꯆꯦꯡ ꯄꯨꯒꯦ ꯍꯥꯏꯗꯨꯅ ꯂꯥꯛꯂꯤꯕꯗꯨꯕꯣ? ꯑꯩꯈꯣꯏꯁꯨ ꯄꯩꯁꯥ ꯄꯥꯏꯕꯃꯛꯇꯤ ꯅꯠꯇꯕꯅꯤꯅ ꯋꯥꯏꯅꯦꯍꯦ꯫ ꯉꯥꯏꯍꯥꯛꯀꯤ ꯄꯨꯊꯣꯛ ꯄꯨꯁꯤꯟ ꯇꯧꯕꯗꯨꯗꯤ ꯀꯥꯏꯗꯦ꯫ ꯊꯥ ꯀꯌꯥ ꯄꯨꯕꯗꯨꯗꯤ ꯑꯩꯈꯣꯏꯁꯨ ꯄꯤꯅꯤꯡꯗ꯭ꯔꯦꯅꯦ, ꯃꯇꯨꯡ ꯑꯃꯨꯛ ꯍꯪꯂꯛꯄꯗ꯫ ꯏꯇꯩꯃ, ꯅꯅꯥꯎꯁꯨ ꯎꯄꯥꯏ ꯂꯩꯇ꯭ꯔꯗꯨꯅ ꯇꯧꯕꯅꯤ꯫ ꯍꯟꯗꯛꯁꯦ ꯉꯥꯁꯨ ꯄꯥꯛꯅ ꯐꯥꯗ꯭ꯔꯦ꯫ ꯑꯣ, ꯉꯥ ꯐꯥꯗ꯭ꯔꯗꯤ ꯉꯁꯤ ꯆꯦꯡ ꯑꯃꯨꯛ ꯄꯨꯈ꯭ꯔꯒ ꯀꯔꯝꯕ ꯃꯇꯝꯗ ꯑꯃꯨꯛ ꯁꯤꯡꯂꯛꯇꯧꯔꯤꯕ? ꯏꯕꯣꯇꯣꯟ ꯏꯀꯥꯏꯕꯅꯁꯨ ꯂꯣꯏꯔꯝꯃꯤ ꯃꯦꯝꯇꯣꯝꯕꯤꯒꯤ ꯋꯥ ꯑꯗꯨꯗ꯫ ꯑꯗꯨꯅ ꯃꯐꯝꯗꯨꯗ ꯀꯨꯏꯅ ꯂꯩꯔꯝꯗꯕꯤ ꯊꯣꯛꯂꯛꯂꯦ꯫ ꯂꯩꯀꯥꯏꯒꯤ ꯄꯨꯈ꯭ꯔꯤ ꯑꯆꯧꯕ ꯑꯗꯨꯒꯤ ꯃꯄꯥꯟꯗ ꯐꯝꯗꯨꯅ ꯋꯥꯈꯜ ꯌꯥꯝ ꯅꯨꯡꯉꯥꯏꯇꯅ ꯐꯝꯗꯨꯅ ꯂꯩꯔꯝꯃꯤ꯫ ꯂꯩꯀꯥꯏ ꯑꯗꯨꯃꯛꯇꯗ ꯂꯩꯕ ꯔꯥꯁꯤ ꯀꯧꯕꯤ ꯂꯩꯁꯥꯕꯤ ꯑꯔꯤꯕꯤ ꯑꯃꯅ ꯏꯕꯣꯇꯣꯟꯕꯨ ꯌꯥꯝꯅ ꯄꯥꯝꯖꯔꯝꯃꯤ꯫ ꯑꯗꯨꯅ ꯏꯕꯣꯇꯣꯟꯅ ꯋꯥꯈꯜ ꯅꯨꯡꯉꯥꯏꯇꯅ ꯐꯝꯗꯨꯅ ꯂꯩꯕ ꯑꯗꯨꯗ ꯏꯁꯤꯡ ꯁꯣꯛꯄ ꯊꯣꯛꯂꯛꯄ ꯑꯗꯨꯗ ꯎꯔꯗꯨꯅ ꯏꯕꯣꯇꯣꯟꯒꯤ ꯃꯅꯥꯛꯇ ꯆꯪꯂꯛꯇꯨꯅ ꯍꯪꯂꯛꯏ, "ꯇꯥ ꯏꯕꯣꯇꯣꯟ, ꯀꯩꯗꯧꯔꯒꯦ? ꯄꯨꯈ꯭ꯔꯤ ꯃꯄꯥꯟꯁꯤꯗ ꯑꯗꯨꯛ ꯊꯋꯥꯏ ꯅꯨꯡꯉꯥꯏꯇꯅ ꯐꯝꯂꯤꯕꯗꯨꯕꯨ ꯀꯩꯗꯧꯕ ꯌꯥꯎꯔꯒꯦ?" "ꯔꯥꯁꯤ, ꯂꯥꯏꯔꯕ ꯑꯩꯈꯣꯏꯁꯤ ꯍꯤꯡꯕꯗ ꯌꯥꯝꯅ ꯋꯥꯔꯦꯗ꯫ ꯃꯤꯒꯤ ꯈꯗꯥꯡ ꯃꯈꯥꯗꯁꯨ ꯑꯗꯨꯝ ꯊꯝꯕ꯫" "ꯍꯣ, ꯑꯗꯨꯕꯨ ꯀꯩꯗꯧꯔꯒꯦ ꯍꯥꯏꯕ? ꯅꯆꯟꯗ ꯁꯦꯡꯅ ꯍꯥꯏꯕꯤꯌꯣ꯫ ꯅꯆꯟꯅ ꯄꯥꯡꯕ ꯉꯝꯕ ꯃꯇꯦꯡ ꯑꯣꯏꯔꯕꯗꯤ ꯑꯩꯁꯨ ꯄꯥꯡꯅꯤꯗꯅ꯫" "ꯍꯥꯏꯗꯣꯛꯄꯗ ꯏꯀꯥꯏꯕ ꯋꯥꯅꯤꯗ, ꯔꯥꯁꯤ꯫" "ꯍꯣ, ꯑꯩꯗꯤ ꯍꯪꯖꯔꯔꯣꯏ, ꯌꯥꯝ ꯍꯥꯏꯅꯤꯡꯗ꯭ꯔ ꯃꯥꯜꯂꯦ꯫ ꯏꯕꯨꯡꯅꯤ ꯈꯟꯅ ꯍꯪꯕꯒꯤ ꯋꯥꯅꯤ, ꯍꯥꯏꯅꯤꯡꯗ꯭ꯔꯕꯅꯤꯅ ꯆꯠꯂꯒꯦ꯫" "ꯉꯥꯏꯈꯣꯅꯦ ꯔꯥꯁꯤ ꯅꯪꯕꯣ, ꯍꯥꯏꯅꯤꯡꯗꯕꯒꯤ ꯅꯠꯇꯦꯅꯦ꯫" "ꯑꯗꯨꯗꯤ ꯍꯥꯏꯔꯛꯑꯣ ꯇꯥ ꯏꯕꯣꯇꯣꯟ, ꯅꯆꯟꯁꯨ ꯃꯇꯦꯡ ꯄꯥꯡꯖꯒꯦ꯫" "ꯉꯁꯤꯒꯤ ꯆꯦꯡ ꯆꯔꯥ ꯂꯩꯍꯧꯗ꯭ꯔꯤ꯫ ꯉꯔꯥꯡꯁꯨ ꯏꯆꯥ ꯑꯅꯤꯗꯣ ꯃꯄꯨꯛ ꯊꯟꯅ ꯆꯥꯛ ꯆꯥꯕ ꯐꯪꯈꯤꯗꯦ꯫ ꯑꯩꯁꯦ ꯃꯄꯥ ꯑꯃ ꯑꯣꯏꯕꯗ ꯃꯇꯤꯛ ꯌꯥꯝꯅ ꯆꯥꯗ꯭ꯔꯦꯗ ꯔꯥꯁꯤ꯫" "ꯍꯩꯃꯥ, ꯆꯦꯡ ꯆꯔꯥ ꯂꯩꯇꯕꯒꯤꯔꯣ ꯇꯥ ꯏꯕꯣꯇꯣꯟꯅ ꯑꯗꯨꯛ ꯊꯋꯥꯏ ꯅꯨꯡꯉꯥꯏꯇꯅ ꯐꯝꯂꯝꯃꯤꯁꯦ? ꯑꯗꯨꯒꯤꯗꯤ ꯀꯔꯤꯁꯨ ꯋꯥꯔꯨꯅꯨꯁꯦ꯫ ꯑꯩꯈꯣꯏꯗ ꯆꯦꯡ ꯃꯌꯥꯝ ꯑꯃ ꯂꯩꯍꯧꯋꯤ꯫ ꯃꯗꯨꯗꯒꯤ ꯉꯁꯤꯒ ꯍꯌꯦꯡꯒꯒꯤ ꯆꯥꯅꯕ ꯆꯦꯡ ꯄꯨꯈ꯭ꯔꯣ꯫" "ꯑꯩ ꯂꯧꯕ ꯉꯝꯂꯣꯏꯗ ꯔꯥꯁꯤ꯫ ꯃꯗꯨ ꯌꯥꯝꯅ ꯏꯀꯥꯏꯕ ꯊꯕꯛ ꯑꯃꯁꯨꯅꯤ꯫" "ꯑꯗꯨ ꯑꯣꯏꯔꯒꯅ ꯑꯩꯁꯦ ꯑꯉꯥꯡ ꯑꯅꯤꯗꯨꯒꯤ ꯃꯃꯥ ꯑꯣꯏꯅ ꯂꯧꯁꯤꯟꯕꯤꯔꯣ ꯍꯥꯏꯕꯁꯨ ꯂꯧꯁꯤꯟꯕꯤꯗꯦꯀꯣ, ꯇꯥ ꯏꯕꯣꯇꯣꯟ ꯅꯪꯅ?" ꯏꯕꯣꯇꯣꯟ ꯐꯝꯂꯝꯕꯗꯒꯤ ꯐꯨꯛ ꯍꯧꯒꯠꯇꯨꯅ ꯇꯨꯃꯤꯟꯅ ꯆꯠꯈꯤꯔꯝꯃꯤ꯫ ꯃꯥꯅ ꯆꯠꯈꯤꯕꯗꯨ ꯔꯥꯁꯤ ꯅꯣꯛꯐꯦꯠ ꯇꯧꯅ ꯌꯦꯡꯂꯒ ꯍꯥꯏꯍꯧꯏ, "ꯑꯁꯨꯛ ꯅꯨꯄꯥ ꯊꯣꯛꯇꯕꯁꯤꯕꯨ ꯀꯔꯝꯕ ꯅꯨꯄꯥꯅꯣ ꯈꯪꯗꯦꯃꯤ꯫ ꯅꯨꯡꯁꯤꯗꯕ꯭ꯔꯥ ꯍꯥꯏꯔꯁꯨ ꯅꯨꯡꯁꯤꯗꯕꯗꯤ ꯅꯠꯇꯦꯕ ꯇꯥ ꯏꯕꯣꯇꯣꯟꯒꯤꯁꯦ ꯑꯩꯕꯨ꯫ ꯍꯣꯏꯗ, ꯑꯩꯁꯨ ꯇꯛꯄꯗ ꯃꯀꯜꯂꯒ ꯂꯣꯏꯔꯦ, ꯂꯩꯀꯥꯏ ꯃꯤꯌꯥꯝꯅ ꯁꯤꯠꯇꯕꯤ ꯍꯥꯏꯕ ꯃꯤꯡꯊꯣꯜꯁꯦ ꯐꯪꯗꯅꯕꯒꯤꯗꯃꯛꯇ꯫" ꯏꯕꯣꯇꯣꯟ ꯑꯁꯨꯝ ꯂꯥꯛꯇꯨꯅ ꯃꯥꯅ ꯉꯁꯥꯏ ꯊꯝꯕꯥꯜ ꯄꯥꯠꯇ ꯊꯥꯔꯝꯕ ꯂꯥꯡꯗꯨ ꯀꯥꯏꯕ ꯂꯥꯛꯏ꯫ ꯄꯥꯠꯇ ꯀꯨꯝꯗꯨꯅ ꯂꯥꯡ ꯀꯥꯏꯔꯨꯕ ꯃꯇꯝꯗꯗꯤ ꯂꯥꯡ ꯑꯗꯨꯗꯤ ꯆꯤꯡꯈꯠꯄ ꯉꯝꯗꯕ ꯃꯈꯩ ꯉꯥ ꯃꯌꯥꯝ ꯑꯃ ꯊꯨꯗꯨꯅ ꯂꯩꯔꯝꯃꯤ꯫ ꯉꯥ ꯃꯌꯥꯝ ꯑꯗꯨ ꯎꯕꯗ ꯈꯟꯖꯩ ꯏꯕꯣꯇꯣꯟꯗꯤ, "ꯃꯤꯅ ꯆꯪꯅꯗꯕ ꯃꯐꯝ ꯊꯝꯕꯥꯜ ꯄꯥꯠꯁꯤꯗ ꯂꯥꯡ ꯊꯥꯛꯄꯅ ꯍꯦꯟꯅ ꯑꯗꯨꯝ ꯐꯔꯦꯗ꯫ ꯉꯥ ꯃꯌꯥꯝ ꯑꯃꯁꯨ ꯐꯥꯕ꯫ ꯑꯃ ꯄꯥꯠꯇꯨꯗ ꯊꯥꯕ ꯂꯥꯡꯗꯤ ꯃꯤ ꯃꯌꯥꯝ ꯑꯃꯅ ꯅꯨꯡꯇꯤ ꯅꯨꯃꯤꯠ ꯈꯨꯗꯤꯡꯒꯤ ꯐꯥꯅꯔꯕꯅꯤꯅ ꯉꯥꯁꯨ ꯂꯩꯇ꯭ꯔꯦ, ꯂꯥꯡꯗꯁꯨ ꯄꯥꯛꯅ ꯊꯨꯗ꯭ꯔꯦ꯫ ꯉꯁꯤꯒꯤꯗꯤ ꯃꯁꯤꯒꯤ ꯉꯥꯁꯦ ꯀꯩꯊꯦꯜꯗ ꯌꯣꯜꯂꯒ ꯆꯦꯡ ꯍꯦꯛꯇ ꯂꯩꯈ꯭ꯔꯒꯦ꯫" ꯑꯁꯤ ꯈꯟꯗꯨꯅ ꯏꯕꯣꯇꯣꯟ ꯀꯩꯊꯦꯜꯗ ꯃꯥꯒꯤ ꯂꯥꯡꯗ ꯊꯨꯕ ꯉꯥꯁꯤꯡꯗꯨ ꯄꯨꯗꯨꯅ ꯌꯣꯟꯅꯕ ꯂꯥꯛꯏ꯫ ꯀꯨꯏꯍꯧꯗꯦ, ꯉꯥꯏꯍꯥꯛꯇꯪ ꯑꯗꯨꯗ ꯉꯥꯁꯤꯡ ꯑꯗꯨ ꯁꯤꯠꯈꯤꯕ꯫ ꯃꯣꯃꯣꯟ ꯅꯣꯛꯂꯒ ꯆꯪꯉꯛꯇꯨꯅ ꯆꯦꯡ ꯌꯣꯟꯕ ꯅꯨꯄꯥ ꯑꯗꯨꯗꯒꯤ ꯍꯌꯦꯡꯒꯤ ꯆꯦꯡ ꯁꯔꯨꯛ ꯐꯥꯎꯕ ꯂꯩꯗꯨꯅ ꯄꯨꯔꯛꯂꯝꯃꯤ꯫ "ꯏꯆꯦ, ꯏꯆꯦ, ꯕꯥꯖꯤꯗꯣ ꯀꯔꯝ ꯀꯥꯟꯗ ꯂꯥꯛꯇꯣꯏꯅꯣ? ꯑꯩꯗꯤ ꯆꯥꯛ ꯌꯥꯝꯅ ꯂꯥꯝꯃꯦ꯫ ꯊꯪꯅꯕꯒꯤ ꯏꯗꯣꯝꯆꯥꯗ ꯆꯥꯛ ꯈꯔ ꯆꯥꯒꯦ ꯍꯥꯏꯔꯨꯕꯗ ꯊꯤꯅ ꯆꯩꯔꯒ ꯇꯥꯜꯂꯛꯏꯕ꯫" "ꯊꯣꯏꯕ, ꯉꯁꯤꯗꯤ ꯉꯁꯤ ꯑꯣꯏꯈ꯭ꯔꯦ꯫ ꯃꯇꯨꯡꯗꯗꯤ ꯆꯥꯛ ꯐꯅ ꯌꯥꯝꯅ ꯂꯥꯝꯂꯕꯁꯨ ꯃꯤꯉꯣꯟꯗꯒꯤ ꯆꯥꯛ ꯆꯥꯒꯦ ꯍꯥꯏꯒꯅꯨꯀꯣ꯫ ꯕꯥꯖꯤꯅ ꯁꯥꯎꯅꯤ꯫" "ꯍꯣꯏ ꯏꯆꯦ, ꯃꯇꯨꯡꯗꯗꯤ ꯆꯥꯛꯄꯨ ꯂꯥꯝꯃꯛꯑꯗꯤ ꯄꯨꯟꯗꯒꯤ ꯏꯁꯤꯡ ꯀꯜꯂꯒ ꯄꯨꯛ ꯊꯟꯅꯕ ꯊꯛꯆꯤꯜꯂꯒꯦ꯫" "ꯍꯣꯏ, ꯑꯗꯨꯃꯥꯏꯅ ꯇꯧꯋꯣ꯫ ꯏꯆꯦꯁꯨ ꯆꯥꯛ ꯂꯥꯝꯃꯛꯄ ꯈꯨꯗꯤꯡꯒꯤ ꯑꯗꯨꯃꯥꯏꯅ ꯑꯗꯨꯝ ꯇꯧꯔꯤꯅꯦ꯫" ꯃꯆꯤꯟ ꯃꯧꯄ꯭ꯋꯥꯅ ꯁꯥꯟꯅꯔꯤꯕ ꯋꯥꯔꯤꯗꯨ ꯇꯥꯔꯒ ꯈꯪꯍꯧꯗꯅ ꯁꯤꯟꯊꯔꯛꯏ ꯃꯤꯠꯇꯒꯤ ꯄꯤꯗꯣ ꯏꯕꯣꯇꯣꯟ꯫ ꯃꯄꯤꯗꯣ ꯃꯈꯨꯠ ꯈꯨꯅꯝꯗꯨꯅ ꯐꯠ ꯐꯠ ꯇꯩꯊꯣꯛꯂꯒ ꯃꯣꯃꯣꯟ ꯅꯣꯛꯁꯤꯟꯅꯗꯨꯅ ꯃꯆꯥ ꯑꯅꯤꯒꯤ ꯃꯅꯥꯛꯇ ꯆꯪꯉꯛꯇꯨꯅ ꯍꯥꯏꯔꯛꯏ, "ꯏꯆꯥ ꯊꯣꯏꯕꯤ, ꯏꯆꯥ ꯊꯣꯏꯕ, ꯕꯥꯖꯤ ꯆꯦꯡ ꯄꯨꯔꯒ ꯂꯥꯛꯑꯦ꯫ ꯉꯁꯤꯗꯤ ꯏꯆꯥ ꯑꯅꯤꯕꯨꯅꯦ ꯄꯨꯛ ꯄꯦꯟꯅ ꯄꯤꯖꯔꯗꯕꯅꯤ ꯕꯥꯖꯤꯅ ꯊꯣꯡꯉꯒ꯫" ꯊꯣꯏꯕ ꯃꯄꯥꯒꯤ ꯃꯅꯥꯛꯇ ꯍꯔꯥꯎꯅ ꯐꯟ ꯐꯟ ꯆꯣꯡꯂꯒ ꯍꯥꯏꯔꯛꯏ, "ꯕꯥꯖꯤ, ꯉꯁꯤ ꯑꯩꯈꯣꯏꯒꯤ ꯉꯥ ꯊꯣꯡꯗꯣꯏ ꯅꯠꯇ꯭ꯔꯣ? ꯑꯗꯨꯗꯤ ꯑꯩ ꯆꯥꯛ ꯃꯌꯥꯝ ꯆꯥꯒꯦꯀꯣ꯫" "ꯏꯆꯥ ꯊꯣꯏꯕ, ꯕꯥꯖꯤꯅ ꯉꯁꯤꯗꯤ ꯉꯥꯗꯣ ꯆꯦꯡ ꯂꯩꯊꯣꯛꯈ꯭ꯔꯦ꯫" ꯃꯄꯥꯒꯤ ꯋꯥꯗꯨ ꯇꯥꯕꯗ ꯊꯣꯏꯕ ꯂꯩꯕꯥꯛꯇ ꯒꯤꯠ ꯂꯥꯎꯅ ꯐꯝꯊꯔꯒ ꯃꯈꯣꯡꯗꯨ ꯐꯤꯗ꯭ꯔꯤꯡ ꯐꯤꯗ꯭ꯔꯤꯡ ꯅꯩꯗꯨꯅ ꯅꯤꯡꯉꯥꯏ ꯇꯧꯔꯒ ꯀꯞꯉꯥꯡ ꯇꯧꯗꯨꯅ ꯍꯥꯏꯔꯛꯏ, "ꯇꯜꯂꯤ, ꯇꯜꯂꯤ, ꯃꯗꯨ ꯌꯥꯔꯣꯏ ꯍꯥꯏꯁꯤꯅꯤ꯫ ꯑꯩꯗꯤ ꯌꯥꯔꯣꯏ ꯍꯥꯏꯁꯤꯅꯤ ꯕꯥꯖꯤ꯫ ꯃꯤ ꯑꯩꯗꯤ ꯉꯔꯥꯡ ꯑꯍꯤꯡꯗꯒꯤ ꯉꯥ ꯊꯣꯡꯕ ꯆꯥꯅꯤ ꯍꯥꯏꯗꯨꯅ ꯂꯩꯖꯔꯒ, ꯃꯅꯤꯡꯒꯤ ꯇꯣꯝꯄꯣꯛꯇ ꯑꯩꯈꯣꯏꯒꯤꯗꯤ ꯉꯁꯤ ꯉꯥ ꯊꯣꯡꯅꯤ ꯍꯥꯏꯔꯝꯃꯤꯅꯦ ꯑꯩꯅ꯫" "ꯏꯆꯥ ꯊꯣꯏꯕ, ꯅꯤꯡꯉꯥꯏ ꯇꯧꯔꯅꯨꯁꯦ꯫ ꯕꯥꯖꯤ ꯆꯥꯛ ꯊꯣꯡꯉꯨꯔꯒꯦ꯫ ꯍꯌꯦꯡ ꯂꯥꯡꯗ ꯊꯨꯕ ꯉꯥꯗꯣ ꯂꯣꯏꯅ ꯊꯣꯡꯉꯒꯅꯦ, ꯏꯆꯥ ꯊꯣꯏꯕꯒ ꯏꯆꯥ ꯊꯣꯏꯕꯤꯒ ꯄꯤꯖꯔꯒꯦ ꯕꯥꯖꯤꯅ꯫" "ꯑꯁꯦꯡꯕꯒꯤꯔꯣ ꯕꯥꯖꯤ?" "ꯑꯁꯦꯡꯕꯅꯤ꯫" "ꯑꯁꯦꯡꯕꯅꯤ, ꯑꯁꯦꯡꯕꯅꯤ ꯍꯥꯏꯔꯒ ꯕꯥꯖꯤꯗꯤ ꯍꯦꯛꯇ ꯄꯤꯖꯗꯦ꯫" "ꯍꯌꯦꯡꯗꯤꯅꯦ, ꯁꯣꯏꯗꯅ ꯄꯤꯖꯔꯒꯦ ꯏꯆꯥ ꯊꯣꯏꯕ꯫" "ꯑꯗꯣ ꯕꯥꯖꯤ, ꯑꯩꯈꯣꯏꯒꯤꯁꯨ ꯏꯃꯥ ꯑꯃ ꯊꯝꯁꯦꯕ꯫ ꯃꯤꯒꯤꯗꯤ ꯃꯃꯥ ꯂꯣꯏꯅ ꯂꯩꯅꯩ꯫ ꯏꯆꯦ ꯏꯕꯥꯅꯤꯒꯤꯗꯤ ꯏꯃꯥꯁꯨ ꯂꯩꯇꯦ꯫" "ꯏꯆꯥ ꯊꯣꯏꯕ, ꯅꯆꯦ ꯅꯕꯥꯅꯤꯒꯤꯗꯤ ꯕꯥꯖꯤ ꯂꯩꯔꯤꯁꯤꯗꯤ꯫" "ꯇꯜꯂꯤ, ꯇꯜꯂꯤ, ꯑꯩ ꯏꯃꯥ ꯄꯥꯝꯃꯤ꯫" ꯃꯧꯄ꯭ꯋꯥꯅ ꯅꯤꯡꯉꯥꯏ ꯇꯧꯔꯛꯄꯗꯨꯗ ꯃꯆꯦ ꯊꯣꯏꯕꯤꯅ ꯀꯟꯅ ꯊꯦꯝꯂꯤ꯫ ꯏꯕꯣꯇꯣꯟꯅ ꯆꯥꯛꯁꯪꯗ ꯆꯪꯗꯨꯅ ꯆꯥꯛ ꯊꯣꯡꯅꯕ ꯊꯧꯔꯥꯡ ꯇꯧꯔꯤ꯫ ꯅꯨꯃꯤꯠ ꯑꯁꯤꯗꯒꯤ ꯏꯕꯣꯇꯣꯟ ꯈꯨꯟꯖꯥꯁꯤꯡꯅ ꯆꯪꯅꯈꯤꯗ꯭ꯔꯕ ꯇꯤꯟꯃꯨ ꯂꯥꯏꯃꯨ ꯀꯜꯂꯤ ꯍꯥꯏꯅꯔꯤꯕ ꯊꯝꯕꯥꯜꯒꯤ ꯄꯥꯠ ꯑꯗꯨꯗ ꯃꯤ ꯎꯗ꯭ꯔꯤꯉꯩ ꯂꯥꯡ ꯊꯥꯛꯂꯝꯃꯒ ꯂꯩꯀꯥꯏ ꯃꯤꯅ ꯎꯗ꯭ꯔꯤꯉꯩ ꯉꯟꯇꯥ ꯍꯧꯒꯠꯇꯨꯅ ꯂꯥꯡ ꯑꯃꯨꯛ ꯀꯥꯏꯕ ꯇꯧꯔꯝꯃꯤ꯫ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯨꯅꯤ꯫ ꯇꯥꯟꯖꯥꯅ ꯆꯥꯗ꯭ꯔꯤꯁꯨ ꯅꯣꯡꯃꯗꯤ ꯃꯥꯅ ꯂꯥꯡ ꯀꯥꯏꯕ ꯀꯨꯝꯂꯛꯄꯗ ꯂꯩꯀꯥꯏꯒꯤ ꯅꯨꯄꯥ ꯑꯃꯅ ꯎꯊꯣꯛꯈꯤꯔꯝꯃꯤ꯫ ꯂꯩꯀꯥꯏ ꯃꯤꯌꯥꯝꯗ ꯇꯥꯛꯇꯨꯅ ꯏꯕꯣꯇꯣꯟꯒꯤ ꯃꯌꯨꯝꯗ ꯍꯦꯛꯇ ꯊꯣꯝꯖꯤꯜꯂꯛꯏ ꯃꯌꯥꯝꯗꯣ꯫ ꯏꯕꯣꯇꯣꯟ ꯂꯩꯀꯥꯏ ꯃꯤꯌꯥꯝꯅ ꯃꯥꯒꯤ ꯃꯌꯨꯝꯗ ꯏꯈꯪ ꯈꯪꯍꯧꯗꯅ ꯂꯥꯛꯄꯗꯨꯗ ꯉꯛꯅ ꯍꯪꯉꯤ, "ꯀꯩꯗꯧꯕ ꯌꯥꯎꯔꯒꯦ? ꯂꯩꯀꯥꯏ ꯃꯤꯌꯥꯝꯅ ꯑꯩꯒꯤꯗ ꯂꯥꯛꯄꯤꯔꯤꯕꯁꯤꯕꯣ?" ꯃꯆꯤꯟ ꯇꯣꯡꯕꯤ ꯂꯩꯀꯥꯏꯒꯤ ꯃꯧ ꯑꯃꯅ ꯍꯥꯟꯅ ꯍꯦꯛꯇ ꯂꯥꯛꯊꯔꯛꯏ꯫ "ꯍꯥꯏ ꯏꯕꯣꯇꯣꯟ, ꯅꯪꯅ ꯇꯧꯔꯤꯕ ꯄꯨꯝꯕꯗꯨ ꯑꯩꯈꯣꯏꯅ ꯈꯪꯂꯣꯏ ꯍꯥꯏꯗꯨꯅ ꯈꯜꯂꯤꯔꯣ? ꯍꯨꯔꯥꯟꯕꯒꯤ ꯇꯔꯥꯅꯤ, ꯃꯄꯨꯒꯤ ꯅꯣꯡꯃ ꯍꯥꯏꯕꯗꯣ ꯀꯥꯎꯔꯕ ꯃꯥꯜꯂꯤꯅꯤꯀꯣ ꯅꯪ?" "ꯀꯔꯤꯅꯣ ꯏꯇꯩꯃꯅ ꯍꯥꯏꯕꯤꯔꯤꯕ ꯋꯥꯁꯤꯕꯣ?" ꯉꯁꯥꯏ ꯏꯕꯣꯇꯣꯟꯅ ꯂꯥꯡ ꯀꯥꯏꯕ ꯎꯍꯧꯕ ꯅꯨꯄꯥ ꯑꯗꯨꯅ ꯃꯈꯨꯠ ꯊꯤꯜꯂꯒ ꯍꯥꯏꯔꯛꯏ꯫ "ꯇꯥ ꯏꯕꯣꯇꯣꯟ, ꯅꯪꯅ ꯉꯁꯥꯏ ꯊꯝꯕꯥꯜ ꯄꯥꯠꯇ ꯂꯥꯡ ꯀꯥꯏꯕꯗꯣ ꯏꯃꯤꯠꯃꯛꯅ ꯎꯔꯤꯕꯅꯤ꯫ ꯈꯪꯁꯤꯟꯅꯗꯕ ꯁꯥꯗꯨꯅ ꯂꯩꯊꯣꯛꯄꯗꯤ ꯌꯥꯔꯣꯏ꯫" ꯏꯕꯣꯇꯣꯟ ꯋꯥꯐꯝꯗꯨ ꯇꯥꯕꯗ ꯋꯥ ꯉꯥꯡꯂꯛꯈꯤꯗ꯭ꯔꯦ꯫ "ꯍꯥꯏ ꯏꯕꯣꯇꯣꯟ, ꯇꯨꯃꯤꯟ ꯂꯩꯁꯤꯟꯕꯅꯗꯤ ꯀꯥꯟꯅꯔꯣꯏ꯫ ꯑꯩꯈꯣꯏ ꯃꯌꯥꯝꯅ ꯋꯥꯔꯦꯞ ꯑꯃ ꯂꯧꯔꯕꯅꯤ꯫ ꯃꯁꯤꯗ ꯅꯪꯅ ꯀꯔꯤꯒꯨꯝꯕ ꯏꯟꯗꯕ ꯇꯥꯔꯕꯗꯤ ꯅꯪ ꯂꯩꯀꯥꯏꯁꯤꯗ ꯂꯩꯕ ꯌꯥꯔꯣꯏ꯫ ꯑꯍꯥꯟꯕ ꯑꯣꯏꯕꯒꯤ ꯅꯪꯉꯣꯟꯗ ꯇꯟꯖꯥ ꯑꯃ ꯄꯤꯕꯅꯤ꯫ ꯃꯁꯤꯁꯨ ꯀꯨꯏꯅ ꯂꯩꯀꯥꯏꯁꯤꯗ ꯂꯩꯃꯤꯟꯅꯔꯛꯄ ꯏꯆꯥ ꯏꯅꯥꯎꯅꯤ ꯈꯟꯗꯅ꯫" ꯂꯩꯀꯥꯏ ꯑꯗꯨꯒꯤ ꯈ꯭ꯋꯥꯏꯗꯒꯤ ꯑꯍꯜ ꯑꯣꯏꯕ ꯅꯨꯄꯥ ꯑꯃꯅ ꯍꯥꯏꯔꯛꯏ ꯋꯥꯔꯦꯞꯁꯤꯡ ꯑꯗꯣ꯫ "ꯀꯔꯤꯒꯨꯝꯕ ꯃꯇꯨꯡꯗ ꯄꯥꯠ ꯑꯁꯤꯗ ꯑꯃꯨꯛ ꯍꯟꯅ ꯅꯪꯅ ꯀꯨꯝꯕ ꯎꯔꯕ, ꯂꯥꯡ ꯊꯥꯛꯄ ꯑꯣꯏꯔꯣ, ꯆꯨꯝꯅ ꯁꯨꯝ ꯆꯪꯂꯨꯕ ꯑꯣꯏꯔꯕꯁꯨ, ꯅꯪ ꯂꯩꯀꯥꯏ ꯑꯁꯤꯗ ꯂꯩꯕ ꯌꯥꯔꯔꯣꯏ꯫" ꯑꯍꯜ ꯑꯃꯅ ꯃꯈꯥ ꯇꯥꯔꯛꯏ ꯑꯃꯨꯛ, "ꯑꯁꯨꯛ ꯀꯨꯏꯅ ꯂꯩꯀꯥꯏ ꯑꯁꯤꯗ ꯂꯩꯔꯛꯄꯁꯦ, ꯉꯁꯤ ꯐꯥꯎꯕꯗ ꯊꯔꯣ ꯄꯥꯠꯇ ꯉꯥ ꯐꯅ ꯐꯥꯗ꯭ꯔꯕꯁꯨ ꯑꯩꯈꯣꯏ ꯊꯝꯕꯥꯜ ꯄꯥꯠꯁꯤꯗ ꯅꯣꯡꯃꯇ ꯀꯨꯝꯂꯨꯗꯦ, ꯆꯪꯂꯨꯗꯦ꯫ ꯑꯗꯨꯒ ꯅꯪꯅ ꯂꯩꯀꯥꯏꯒꯤ ꯑꯍꯜ ꯑꯣꯏꯔꯤꯕ ꯑꯩꯈꯣꯏꯗ ꯍꯥꯏꯔꯝꯗꯅ ꯍꯦꯛꯇ ꯆꯪꯂꯨꯕ ꯑꯁꯤꯅ ꯈꯨꯟ ꯑꯁꯤꯗ ꯀꯔꯤ ꯑꯣꯏꯔꯛꯀꯅꯤ ꯇꯝꯕ ꯉꯝꯗꯦ꯫ ꯋꯥꯈꯜ ꯊꯦꯟꯃꯜꯂꯤꯀꯣ ꯏꯕꯣꯇꯣꯟ ꯅꯪ꯫" ꯏꯕꯣꯇꯣꯟ ꯃꯔꯨ ꯂꯨꯛꯊꯥꯗꯨꯅ ꯈꯨꯝꯂꯛꯏ, "ꯏꯅꯦ, ꯈꯨꯔꯥ, ꯑꯩ ꯃꯇꯨꯡꯗ ꯑꯃꯨꯛ ꯍꯟꯅ ꯇꯧꯔꯔꯣꯏ꯫ ꯑꯩꯁꯨ ꯎꯄꯥꯏ ꯂꯩꯃꯟꯗꯕꯗꯒꯤ ꯇꯧꯈꯤꯕꯅꯤ꯫" ꯅꯨꯄꯤ ꯑꯍꯜ ꯑꯃꯅ ꯑꯃꯨꯛ ꯈꯨꯝꯂꯛꯏ, "ꯅꯪꯅ ꯑꯃꯨꯛ ꯍꯟꯅ ꯇꯧꯔꯔꯣꯏ ꯍꯥꯏꯔꯤꯕꯗꯨꯗꯤ ꯐꯔꯦꯅꯦ꯫ ꯑꯗꯨ ꯑꯣꯏꯔꯕꯁꯨ ꯅꯪꯅ ꯎꯄꯥꯏ ꯂꯩꯃꯟꯗꯕ ꯍꯥꯏꯕꯗꯨꯗꯤ ꯍꯥꯏꯒꯅꯨ꯫ ꯂꯩꯀꯥꯏꯒꯤ ꯅꯍꯥ ꯑꯍꯜ ꯀꯌꯥ ꯑꯃ ꯆꯤꯡꯗ ꯆꯠꯇꯨꯅ ꯁꯤꯡ ꯌꯥꯜꯂꯤ꯫ ꯃꯈꯣꯏꯒꯨꯝꯅ ꯅꯪꯁꯨ ꯇꯧꯕꯁꯨ ꯌꯥꯏꯅ꯫" ꯑꯁꯨꯝꯅ ꯉꯥꯏꯍꯥꯛ ꯂꯩꯀꯥꯏ ꯃꯤꯌꯥꯝꯅ ꯉꯥꯡꯂꯝꯂꯕ ꯃꯇꯨꯡꯗ ꯍꯟꯅꯈ꯭ꯔꯦ꯫ ꯁꯨꯃꯥꯡ ꯑꯗꯨꯗ ꯇꯤꯜꯂꯝꯕ ꯂꯩꯀꯥꯏ ꯃꯤꯌꯥꯝꯗꯣ ꯄꯨꯝꯆꯤꯛ ꯍꯦꯛ ꯆꯤꯛꯏ ꯃꯈꯣꯏ ꯍꯟꯅꯈꯤꯕꯗ ꯌꯨꯝ ꯑꯗꯣ꯫ ꯃꯆꯤꯟ ꯃꯧꯄꯥ ꯑꯅꯤꯗꯤ ꯂꯩꯀꯥꯏ ꯃꯤꯌꯥꯝꯒꯤ ꯃꯇꯧꯗꯨ ꯎꯕꯗ ꯀꯤꯔꯗꯨꯅ ꯀꯥꯡꯊꯣꯜ ꯃꯈꯥꯗ ꯄꯥꯛꯊꯗꯨꯅ ꯂꯣꯠꯇꯨꯅ ꯂꯩꯔꯝꯃꯤ꯫ ꯏꯕꯣꯇꯣꯟ ꯅꯨꯃꯤꯠꯇꯨ ꯈꯟꯕ ꯌꯥꯕ ꯈꯜꯂꯕ ꯃꯇꯨꯡꯗ ꯔꯥꯁꯤꯕꯨ ꯃꯆꯥ ꯑꯅꯤꯒꯤ ꯃꯃꯥ ꯑꯣꯏꯅ ꯄꯨꯁꯤꯜꯂꯛꯑꯝꯃꯤ꯫ ꯔꯥꯁꯤꯕꯨ ꯃꯃꯥ ꯑꯣꯏꯅ ꯄꯨꯁꯤꯜꯂꯛꯄꯗ ꯊꯣꯏꯕꯗꯤ ꯌꯥꯝꯅ ꯍꯔꯥꯎꯖꯔꯝꯃꯤ, ꯃꯄꯥꯅ ꯃꯃꯥ ꯑꯃ ꯄꯨꯔꯛꯂꯦ ꯍꯥꯏꯗꯨꯅ꯫ ꯃꯇꯝ ꯈꯔ ꯍꯧꯖꯤꯟꯈ꯭ꯔꯕ ꯃꯇꯨꯡ ꯔꯥꯁꯤꯗꯨ ꯍꯥꯟꯅꯒꯤ ꯔꯥꯁꯤ ꯑꯣꯏꯔꯛꯇ꯭ꯔꯦ꯫ ꯅꯣꯛꯃꯤ ꯅꯣꯛꯃꯤ ꯇꯧꯗꯨꯅ ꯂꯩꯔꯝꯕꯗꯨ ꯍꯧꯖꯤꯛꯇꯤ ꯏꯁꯧꯇ ꯂꯥꯡꯗꯨꯅ ꯂꯩꯔꯦ꯫ ꯏꯕꯣꯇꯣꯟꯅ ꯊꯝꯕꯥꯜ ꯄꯥꯠꯇ ꯀꯨꯝꯂꯨꯕꯒꯤ ꯂꯩꯀꯥꯏ ꯃꯤꯌꯥꯝꯅ ꯑꯍꯩꯕ ꯑꯃꯥꯏꯕ ꯑꯃꯥꯏꯕꯤ ꯑꯃ ꯑꯅꯤ ꯅꯦꯛꯂꯒ ꯂꯩꯀꯥꯏ ꯑꯁꯤꯗ ꯐꯠꯇ ꯅꯨꯡꯗ ꯊꯣꯛꯇꯅꯕ ꯊꯧꯅꯤꯖꯔꯝꯃꯤ꯫ ꯑꯁꯨꯝꯅ ꯃꯇꯝ ꯈꯔ ꯍꯧꯖꯤꯟꯈ꯭ꯔꯕ ꯃꯇꯨꯡ, ꯅꯣꯡꯃ ꯅꯨꯃꯤꯠ ꯑꯃꯗ ꯔꯥꯁꯤꯗꯨ ꯏꯁꯧ ꯌꯥꯝꯅ ꯂꯥꯡꯂꯝꯃꯤ꯫ "ꯀꯔꯤꯅꯣ ꯅꯨꯄꯤ, ꯅꯪꯅ ꯑꯌꯨꯛꯁꯤꯗ ꯑꯁꯨꯛ ꯌꯥꯝꯅ ꯏꯁꯧ ꯂꯥꯡꯉꯤꯕꯗꯨꯕꯣ?" "ꯍꯣꯝ ꯑꯁꯤꯗ ꯊꯣꯛꯅꯕ ꯅꯨꯄꯥ ꯅꯪꯅ ꯁꯤꯜꯂꯛꯄ ꯅꯠꯇ꯭ꯔꯣ?" "ꯀꯔꯤꯗ ꯑꯩꯅ ꯁꯤꯜꯂꯒꯦ? ꯅꯪꯁꯨ ꯌꯥꯝꯅ ꯄꯥꯝꯖꯈꯤꯗꯥꯏꯅꯦ ꯑꯩꯒꯤ ꯏꯅꯥꯛꯇ ꯂꯩꯕꯗꯣ? ꯑꯗꯨꯒ ꯀꯔꯤꯒꯤ ꯍꯧꯖꯤꯛꯅ ꯅꯨꯃꯤꯠ ꯈꯨꯗꯤꯡꯒꯤ ꯏꯁꯧ ꯇꯧꯔꯤꯕ?" "ꯏꯁꯧꯁꯦ ꯀꯔꯤꯗꯒꯤ ꯂꯥꯡꯉꯛꯏꯅꯣ ꯍꯥꯏꯕꯗꯤ ꯈꯟꯗꯈꯩ ꯄꯉꯥꯡꯗ ꯉꯥꯡꯕꯤꯔꯛꯀꯅꯨꯗ ꯅꯨꯄꯥ ꯅꯪꯁꯨ꯫ ꯃꯔꯝ ꯇꯥꯛꯇꯅ ꯏꯁꯧ ꯂꯥꯡꯉꯕꯅꯤꯅ ꯀꯔꯝꯅ ꯑꯩꯅ ꯈꯪꯗꯧꯔꯤꯒꯦ ꯍꯥꯏꯕꯅꯤꯗ꯫ ꯌꯨꯝ ꯑꯃ ꯄꯥꯟꯕ ꯍꯥꯏꯕꯁꯦ ꯀꯔꯤ ꯆꯪꯉꯦ? ꯃꯗꯨ ꯂꯩꯔꯕꯗꯤ ꯀꯔꯤꯒꯤ ꯑꯩꯅ ꯏꯁꯧ ꯇꯧꯖꯔꯨꯅꯤ ꯍꯥꯏꯕꯒꯦ? ꯄꯥꯠꯇ ꯉꯥ ꯈꯔ ꯐꯥ, ꯈꯔ ꯐꯥꯗ ꯇꯧꯕꯗꯨꯅꯗꯤ ꯏꯃꯨꯡꯁꯦ ꯄꯨꯕ ꯉꯝꯂꯣꯏ꯫ ꯑꯩꯁꯨ ꯅꯨꯃꯤꯠ ꯈꯨꯗꯤꯡꯒꯤ ꯏꯁꯧ ꯂꯥꯡꯉꯛꯀꯅꯤ ꯑꯗꯨꯝ꯫ ꯑꯩꯁꯨ ꯁꯦꯜꯗꯣ ꯀꯔꯝꯅ ꯇꯥꯟꯁꯤꯒꯦ ꯈꯜꯂꯤꯕꯅꯤꯅꯦ ꯅꯨꯄꯤ꯫" "ꯈꯜꯂꯒ ꯂꯩꯕꯗꯨꯅꯗꯤ ꯀꯥꯟꯅꯔꯣꯏ꯫ ꯑꯥ ꯏꯄꯥꯝꯒꯤ ꯏꯕꯨꯡ ꯏꯄ꯭ꯋꯥꯁꯤꯡ ꯍꯟꯗꯛꯀꯤ ꯆꯌꯣꯜꯁꯤꯗꯅꯦ ꯑꯊꯥꯞꯄ ꯂꯝꯗ ꯂꯪꯐꯩ ꯆꯠꯀꯅꯤ ꯍꯥꯏꯕꯅꯤ꯫ ꯃꯗꯨꯗ ꯅꯪꯁꯨ ꯌꯥꯎꯅꯅꯕ ꯅꯅꯥꯏ ꯅꯨꯄꯤꯅ ꯍꯥꯏꯈꯤꯕꯅꯤ꯫ ꯅꯪꯅ ꯅꯨꯄꯥ ꯊꯣꯛꯂꯒꯕꯨ ꯑꯩꯅ ꯀꯔꯤꯒꯤ ꯋꯥꯖꯔꯨꯗꯣꯏꯅꯣ? ꯑꯗꯨꯕꯨ ꯅꯪꯅ ꯅꯨꯄꯥ ꯊꯣꯛꯇ꯭ꯔꯕꯅꯤꯅ ꯑꯩꯁꯦ ꯋꯥꯔꯕꯅꯤ, ꯋꯥꯔꯕ꯫" "ꯌꯥꯝ ꯐꯔꯦ ꯅꯪꯅ ꯍꯥꯏꯔꯝꯃꯤꯗꯣ꯫ ꯑꯩꯁꯨ ꯇꯧꯐꯝ ꯑꯃ ꯈꯪꯗ꯭ꯔꯦ ꯇꯧꯔꯤꯁꯦ꯫ ꯑꯗꯨꯒ ꯑꯃꯅ, ꯅꯆꯥꯅꯨꯄꯥ ꯑꯁꯤꯗꯤ ꯈꯔ ꯐꯔꯦ꯫ ꯌꯨꯝ ꯑꯁꯤꯒꯤ ꯈꯔꯇ ꯑꯣꯏꯔꯕꯁꯨ ꯀꯥꯟꯅꯔꯛꯀꯅꯤ꯫ ꯅꯨꯄꯤ ꯑꯁꯤꯗꯤ ꯀꯔꯤꯕꯨ ꯀꯥꯟꯅꯗꯧꯔꯤꯒꯦ? ꯈꯔ ꯂꯩꯕꯒ ꯃꯌꯨꯝ ꯄꯥꯟꯊꯣꯛꯈ꯭ꯔꯅꯤ꯫ ꯄꯦꯜꯂꯕꯅꯤꯗꯀꯣ ꯔꯥꯁꯤ ꯑꯩꯒꯤ ꯂꯥꯏꯕꯛꯁꯦ꯫" "ꯌꯥꯔꯦ, ꯇꯥꯅꯤꯡꯗ꯭ꯔꯦ꯫ ꯆꯪꯈ꯭ꯔꯣ, ꯆꯪꯉꯣ ꯅꯨꯄꯤ ꯅꯪ꯫" "ꯑꯆꯨꯝꯕ ꯋꯥ ꯍꯥꯏꯔꯗꯤ ꯇꯥꯅꯤꯡꯉꯣꯏꯌꯦ ꯅꯪꯗꯤ꯫ ꯑꯩꯗꯅꯦ ꯆꯪꯖꯈ꯭ꯔꯒꯦ ꯏꯃꯨꯡꯗ꯫" ꯏꯕꯣꯇꯣꯟꯅ ꯊꯝꯕꯥꯜ ꯄꯥꯠꯇ ꯍꯦꯛ ꯀꯨꯝꯂꯨꯕ ꯅꯨꯃꯤꯠꯇꯨꯗꯒꯤ ꯊꯝꯕꯥꯜ ꯄꯥꯠꯇ ꯂꯩꯔꯤꯕ ꯇꯝꯊꯤꯔꯕꯤ ꯂꯥꯏꯔꯦꯝꯕꯤ ꯑꯗꯨ ꯃꯊꯤ ꯐꯣꯡꯕ ꯍꯧꯔꯛꯂꯕꯅꯤ꯫ ꯑꯗꯨꯕꯨ ꯂꯩꯀꯥꯏ ꯑꯗꯨꯒꯤ ꯑꯍꯜꯁꯤꯡꯅ ꯂꯥꯏ ꯈꯨꯔꯨꯝꯈ꯭ꯔꯕ ꯃꯇꯨꯡꯗ ꯃꯊꯤ ꯐꯣꯡꯂꯛꯄ ꯑꯣꯏꯕꯅ ꯃꯈꯣꯏꯗꯤ ꯀꯔꯤꯁꯨ ꯈꯪꯂꯝꯗꯦ꯫ ꯂꯥꯏꯔꯦꯝꯕꯤꯗꯨ ꯃꯃꯤꯠ ꯑꯔꯥꯎꯕ ꯑꯅꯤꯗꯨ ꯄꯥꯡꯊꯣꯛꯇꯨꯅ ꯃꯤ ꯇꯥꯔꯤꯕ ꯑꯗꯣꯝꯗ ꯃꯨꯅ ꯌꯦꯡꯂꯛꯇꯨꯅ ꯃꯈꯦꯠ ꯑꯁꯥꯡꯕꯗꯨ ꯐꯥꯛꯇꯣꯛꯇꯨꯅ ꯅꯣꯛꯏ꯫ "ꯍꯟꯗꯛꯇꯤ ꯂꯥꯏꯔꯦꯝꯕꯤ ꯑꯩꯒꯤ ꯏꯅꯤꯡ ꯇꯝꯂꯒꯅꯤ꯫ ꯑꯄꯪꯕ ꯇꯥꯏꯕ ꯃꯤꯁꯤꯡꯁꯤꯅꯗꯤ ꯈꯪꯂꯝꯃꯣꯏ ꯑꯩꯁꯦ ꯃꯊꯤ ꯐꯣꯡꯗꯨꯅ ꯊꯣꯛꯂꯛꯂꯦ ꯍꯥꯏꯕ꯫" ꯏꯕꯣꯇꯣꯟ ꯂꯪꯐꯩ ꯆꯠꯅꯕ ꯊꯣꯛꯂꯛꯏ꯫ ꯃꯄꯥꯅ ꯂꯪꯐꯩ ꯆꯠꯅꯕ ꯊꯣꯛꯂꯛꯄꯗꯨ ꯎꯕꯗ ꯊꯣꯏꯕꯤꯗꯣ ꯃꯄꯥꯒꯤ ꯃꯈ꯭ꯋꯥꯡꯗ ꯀꯣꯜꯂꯒ ꯀꯞꯂꯝꯃꯤ꯫ "ꯏꯆꯥ ꯊꯣꯏꯕꯤ, ꯕꯥꯖꯤ ꯊꯨꯅ ꯍꯜꯂꯛꯀꯅꯤ, ꯀꯞꯀꯅꯨꯁꯦ꯫ ꯕꯥꯖꯤ ꯅꯨꯡꯉꯥꯏꯇꯦꯕ꯫ ꯑꯗꯨꯏ ꯁꯔꯨꯛꯅꯦ, ꯊꯣꯏꯕꯒ ꯅꯃꯥꯒ ꯅꯈꯣꯏ ꯑꯍꯨꯝ ꯅꯨꯡꯉꯥꯏꯅ ꯂꯩꯔꯝꯃꯨ꯫" "ꯕꯥꯖꯤ, ꯅꯪ ꯆꯠꯈ꯭ꯔꯕꯗꯤ ꯏꯃꯥꯇꯣꯟꯅ ꯑꯩꯕꯨ ꯊꯤꯅ ꯊꯤꯅ ꯇꯧꯕ ꯍꯦꯜꯂꯅꯤ꯫ ꯅꯪ ꯆꯠꯈꯤꯅꯣꯕ꯫ ꯊꯣꯏꯕꯗꯤ ꯏꯃꯥꯇꯣꯟꯅ ꯂꯨꯅ ꯇꯧꯏ, ꯑꯩꯗꯤ ꯊꯤꯅ ꯑꯗꯨꯝ ꯇꯧꯏ꯫ ꯑꯗꯨꯅ ꯏꯃꯥꯇꯣꯟꯒ ꯂꯩꯃꯤꯟꯅꯕ ꯀꯤꯖꯩꯌꯦ, ꯕꯥꯖꯤ꯫" ꯔꯥꯁꯤ ꯏꯃꯨꯡꯗꯒꯤ ꯊꯣꯛꯂꯛꯂꯒ ꯁꯥꯎꯅ ꯍꯥꯏꯔꯛꯏ, "ꯊꯣꯏꯕꯤ, ꯀꯔꯤꯅꯣ ꯅꯪꯅ ꯇꯧꯔꯤꯗꯣ ꯅꯄꯥꯗ? ꯅꯄꯥꯗꯣ ꯂꯪꯐꯩ ꯆꯠꯇꯧꯔꯤꯕꯅꯤ꯫ ꯀꯦꯁꯤꯟ ꯇꯧꯁꯤꯟꯅꯗꯅ ꯂꯩꯔꯅꯨ꯫ ꯆꯪꯉꯣ ꯏꯃꯨꯡꯗ꯫ ꯊꯣꯏꯕꯁꯦ ꯆꯥꯛ ꯂꯥꯝꯃꯦꯅ ꯅꯤꯡꯉꯥꯏ ꯇꯧꯔꯤꯁꯦ, ꯆꯥꯛ ꯄꯤꯖꯔꯝꯃꯣ ꯑꯝꯇ꯫ ꯑꯩ ꯐꯤ ꯃꯌꯥꯝꯁꯦ ꯄꯨꯈ꯭ꯔꯤꯗꯅꯦ ꯄꯨꯊꯔꯒ ꯁꯨꯔꯨꯒꯦ꯫ ꯆꯪꯉꯣ, ꯆꯪꯉꯣ, ꯏꯆꯥ ꯊꯣꯏꯕꯤ꯫ ꯅꯃꯥꯅ ꯍꯥꯏꯕ ꯏꯜꯂꯣ꯫ ꯕꯥꯖꯤ ꯆꯠꯂꯨꯈꯤꯒꯦꯀꯣ꯫" ꯑꯁꯤ ꯍꯥꯏꯔꯝꯂꯒ ꯏꯕꯣꯇꯣꯟ ꯆꯠꯈ꯭ꯔꯦ꯫ ꯃꯄꯥꯅ ꯀꯣꯟꯊꯣꯡ ꯋꯥꯡꯃ ꯂꯥꯟꯈ꯭ꯔꯕ ꯐꯥꯎꯕ ꯌꯦꯡꯗꯨꯅ ꯂꯩꯔꯤ ꯊꯣꯏꯕꯤꯗꯤ꯫ ꯔꯥꯁꯤ ꯃꯥꯒꯤ ꯅꯨꯄꯥꯅ ꯀꯣꯟꯊꯣꯡ ꯋꯥꯡꯃ ꯂꯥꯟꯈꯤꯕꯒ ꯂꯥꯛꯇꯨꯅ ꯀꯧꯔꯛꯏ ꯊꯣꯏꯕꯤꯕꯨ꯫ "ꯊꯣꯏꯕꯤ! ꯀꯩꯗꯧꯔꯒꯦ ꯅꯪ ꯑꯗꯨꯗ? ꯏꯃꯨꯡꯗ ꯆꯪꯉꯛꯎ ꯂꯥꯎ꯫ ꯁꯠ ꯁꯠ ꯂꯥꯛꯑꯣ꯫ ꯂꯩꯀꯥꯏ ꯃꯤꯌꯥꯝ ꯃꯥꯡꯗꯅꯦ ꯑꯩꯕꯨ ꯌꯥꯝꯅ ꯐꯠꯇꯕꯤ ꯃꯃꯥꯇꯣꯟ ꯑꯣꯏꯅ ꯎꯍꯟꯒꯅꯨ꯫ ꯑꯃꯨꯛ ꯍꯥꯏꯕꯗꯅꯦ ꯒ꯭ꯌꯥꯟ ꯁꯠ ꯁꯠ ꯇꯥꯅꯁꯤ꯫" ꯊꯣꯏꯕꯤ ꯀꯤꯔꯨꯞ ꯀꯤꯔꯨꯞ ꯇꯧꯔꯒ ꯍꯥꯏꯔꯛꯏ ꯃꯃꯥꯇꯣꯟꯗ꯫ "ꯏꯃꯥꯇꯣꯟ, ꯑꯩ ꯀꯣꯟꯊꯣꯡ ꯐꯥꯎꯕ ꯕꯥꯖꯤ ꯎꯕ꯭ꯔꯥ ꯌꯦꯡꯉꯨꯒꯦ꯫" "ꯍꯩ, ꯀꯔꯤꯒꯤ ꯌꯦꯡꯕꯅꯣ? ꯆꯪꯉꯣ ꯏꯃꯨꯡꯗ ꯁꯠ ꯁꯠ꯫ ꯁꯤꯗꯒꯤ ꯐꯤ ꯃꯌꯥꯝꯁꯦ ꯄꯨꯈ꯭ꯔꯤꯗ ꯄꯨꯊꯔꯒ ꯁꯨꯔꯨꯆꯣ ꯆꯠꯂꯣ꯫ ꯍꯌꯦꯡ ꯑꯩꯅꯦ ꯃꯤꯒꯤ ꯆꯥꯛꯀꯧꯕꯗ ꯁꯦꯠꯇꯧꯔꯤꯕꯅꯦ, ꯈꯪꯉꯦꯗꯅ? ꯍꯦꯛ ꯀꯪꯗ꯭ꯔꯕ ꯑꯩꯅ ꯐꯨꯕꯗꯤ ꯌꯦꯡꯉꯨ ꯅꯪ꯫" "ꯏꯃꯥꯇꯣꯟ, ꯀꯪꯕꯗꯤ ꯅꯪꯉꯣꯏꯌꯦ꯫ ꯅꯨꯡꯁꯥꯁꯨ ꯌꯥꯝꯅ ꯁꯥꯗꯦ, ꯅꯣꯡ ꯃꯪꯂꯒ ꯂꯩꯕꯅꯤꯅ꯫" "ꯍꯦ, ꯀꯔꯤꯒꯤꯅꯣ ꯑꯉꯥꯡ ꯄꯦꯇꯦꯋꯥ ꯅꯪꯅ ꯑꯩꯒꯤ ꯆꯦꯟꯊꯛꯇ ꯈꯨꯝꯂꯤꯗꯤ? ꯅꯆꯤꯟꯗꯣ ꯊꯨꯒꯥꯏꯒꯦ ꯍꯧꯖꯤꯛ ꯅꯪ, ꯍꯥ? ꯑꯩꯒꯤ ꯆꯦꯟꯊꯛꯇ ꯌꯥꯝꯅ ꯈꯨꯝꯅꯤꯡꯉꯗꯤ ꯅꯪ꯫" "ꯑꯌꯣ ꯏꯃꯥ, ꯅꯥꯏꯌꯦ ꯏꯃꯥꯇꯣꯟ, ꯑꯩ ꯈꯨꯝꯖꯔꯔꯣꯏꯌꯦ ꯃꯇꯨꯡꯗ꯫ ꯐꯨꯕꯤꯒꯅꯣ ꯏꯃꯥꯇꯣꯟ, ꯑꯩꯕꯨ ꯐꯨꯕꯤꯒꯅꯣ꯫" ꯔꯥꯁꯤ ꯊꯣꯏꯕꯤꯒꯤ ꯃꯆꯤꯟꯗꯨꯗ ꯃꯥꯒꯤ ꯃꯈꯨꯠ ꯑꯆꯧꯕꯗꯨꯅ ꯃꯁꯤꯡ ꯈꯪꯗꯅ ꯊꯥꯖꯤꯟꯕꯤꯔꯝꯃꯤ꯫ ꯊꯣꯏꯕꯤꯒꯤ ꯃꯆꯤꯟꯗꯨ ꯃꯃꯥꯇꯣꯟꯅ ꯑꯗꯨꯝꯅ ꯇꯧꯕꯗꯨꯗ ꯏ ꯌꯥꯝꯅ ꯊꯣꯛꯂꯝꯃꯤ꯫ ꯑꯗꯨꯝꯅ ꯇꯧꯕꯗꯨꯃꯛꯇꯗ ꯄꯦꯟꯗ꯭ꯔꯗꯨꯅ ꯃꯉꯛꯇꯨ ꯄꯥꯏꯔꯒ ꯐꯤ ꯃꯔꯛꯇꯨꯗ ꯀꯤꯠ ꯀꯤꯠ ꯅꯝꯁꯤꯟꯗꯨꯅ ꯑꯃꯨꯛꯁꯨ ꯍꯥꯏꯔꯛꯏ, "ꯐꯤꯁꯦ ꯁꯨꯕ ꯂꯣꯏꯕꯒꯅꯦ, ꯐꯖꯅ ꯄꯣꯂꯥꯡꯈꯣꯛꯇ ꯐꯧꯔꯒ ꯊꯅꯝꯃꯨ꯫ ꯅꯪꯒꯤ ꯍꯧꯅꯕꯤ ꯐꯧꯕꯨ ꯐꯧꯔꯗꯤ ꯌꯥꯔꯦ ꯈꯟꯗꯅ ꯁꯨꯠꯇ꯭ꯔꯦꯛ ꯅꯥꯇ꯭ꯔꯦꯛ ꯇꯧꯔꯝꯃꯕ ꯑꯩꯅ ꯐꯨꯕ ꯈꯨꯐꯨꯗꯤ ꯌꯦꯡꯉꯨꯗꯅ ꯅꯪ꯫" ꯑꯁꯤ ꯍꯥꯏꯔꯝꯂꯒ ꯆꯥꯛꯁꯪꯗ ꯆꯪꯗꯨꯅ ꯃꯥꯅ ꯉꯁꯥꯏ ꯊꯤꯗꯨꯅ ꯊꯅꯝꯕ ꯆꯥꯛꯇꯨ ꯃꯕꯨꯛ ꯊꯟꯅ ꯆꯥꯊꯣꯛꯏ꯫ ꯃꯆꯥꯅꯨꯄꯤ ꯊꯣꯏꯕꯤꯒꯤ ꯆꯥꯛ ꯁꯔꯨꯛ ꯐꯥꯎꯕ ꯂꯣꯏꯅ ꯆꯥꯊꯣꯛꯂꯒ ꯃꯈꯣꯏꯒꯤ ꯀꯥꯗ ꯆꯪꯗꯨꯅ ꯅꯨꯡꯉꯥꯏꯅ ꯇꯨꯝꯗꯨꯅ ꯂꯩꯔꯝꯃꯤ꯫ ꯃꯃꯥꯇꯣꯟꯅ ꯇꯧꯔꯤꯕ ꯄꯨꯝꯅꯃꯛ ꯑꯗꯣ ꯑꯉꯥꯡ ꯑꯣꯏꯔꯤꯕ ꯊꯣꯏꯕꯅ ꯊꯣꯡꯖꯤꯟ ꯃꯄꯥꯟꯗ ꯂꯨꯝꯂꯒ ꯂꯣꯏꯅ ꯎꯔꯝꯃꯤ꯫ ꯊꯣꯏꯕꯤ ꯀꯞ ꯀꯞꯇꯨꯅ ꯐꯤ ꯁꯨꯔꯤ꯫ ꯃꯧꯄꯥ ꯊꯣꯏꯕ ꯄꯨꯈꯝ ꯃꯆꯥ ꯑꯃꯗ ꯆꯥꯛ ꯈꯔ ꯍꯥꯞꯂꯒ ꯃꯆꯦꯒꯤ ꯃꯅꯥꯛꯇ ꯆꯪꯂꯒ ꯀꯞꯂꯤꯕ ꯃꯆꯦꯒꯤ ꯃꯆꯤꯟꯕꯥꯜ ꯃꯌꯥꯗ ꯃꯈꯨꯠ ꯃꯆꯥꯗꯨꯅ ꯆꯥꯛꯇꯨ ꯏꯜꯂꯛꯂꯒ, "ꯏꯆꯦ, ꯆꯥꯁꯤꯜꯂꯨ ꯆꯥꯛꯁꯦ꯫ ꯏꯃꯥꯇꯣꯟꯅ ꯅꯪꯒꯤ ꯆꯥꯛ ꯁꯔꯨꯛꯇꯣ ꯑꯗꯨꯁꯨ ꯌꯥꯎꯅ ꯃꯥꯅ ꯂꯣꯏꯅ ꯆꯥꯊꯣꯛꯈ꯭ꯔꯤꯕ꯫ ꯌꯥꯝ ꯐꯠꯇꯦꯉꯣ ꯑꯩꯈꯣꯏ ꯏꯃꯥꯇꯣꯟꯁꯦ꯫" ꯊꯣꯏꯕꯤ ꯃꯃꯤꯠꯇꯒꯤ ꯃꯄꯤ ꯇꯨꯞ ꯇꯨꯞ ꯇꯥꯕ ꯃꯈꯩ ꯆꯥꯛꯇꯨ ꯆꯥꯔꯒ ꯃꯧꯄꯥꯗ ꯅꯨꯡꯁꯤꯅ ꯌꯦꯡꯖꯩ꯫ ꯃꯈꯨꯠ ꯃꯆꯥꯗꯨꯅ ꯆꯥꯛꯈꯣꯝ ꯈꯔ ꯏꯜꯂꯕ ꯃꯇꯨꯡꯗ ꯆꯥꯛꯇꯨ ꯂꯣꯏꯊꯣꯛꯈ꯭ꯔꯦ꯫ "ꯑꯁ, ꯆꯥꯛꯁꯤꯁꯨ ꯂꯣꯏꯊꯣꯛꯈ꯭ꯔꯦ꯫ ꯑꯩꯅ ꯏꯆꯦꯗ ꯃꯌꯥꯝ ꯄꯤꯖꯒꯦ ꯇꯧꯔꯒ꯫ ꯏꯆꯦ, ꯅꯪ ꯄꯨꯛ ꯊꯜꯂꯕꯣ?" "ꯎꯝ, ꯊꯜꯂꯦ ꯊꯣꯏꯕ꯫ ꯌꯨꯝꯗ ꯆꯪꯉꯣ꯫ ꯏꯃꯥꯇꯣꯟꯅ ꯎꯔꯕꯗꯤ ꯑꯃꯨꯛ ꯆꯩꯕꯤꯅꯤꯌꯦ ꯅꯪꯉꯣꯟꯗ꯫" "ꯆꯩꯔꯣꯏꯌꯦ ꯏꯆꯦ꯫ ꯏꯃꯥꯇꯣꯟꯗꯤꯅꯦ ꯆꯥꯛ ꯃꯌꯥꯝ ꯆꯥꯊꯣꯛꯂꯒꯅꯦ ꯐꯃꯨꯡꯗ ꯅꯨꯡꯉꯥꯏꯅ ꯇꯨꯝꯍꯧꯔꯤ꯫ ꯑꯩꯁꯨ ꯐꯤ ꯁꯨꯕ ꯌꯥꯎꯔꯛꯀꯦ ꯏꯆꯦ, ꯊꯨꯅ ꯂꯣꯏꯅꯕ꯫" "ꯎꯝ, ꯌꯥꯎꯔꯛꯀꯅꯨ ꯊꯣꯏꯕ꯫ ꯏꯆꯦ ꯑꯗꯨꯝ ꯁꯨꯒꯦ꯫ ꯌꯨꯝꯗ ꯀꯥꯈꯠꯂꯣ ꯆꯠꯂꯣ꯫" "ꯑꯁ, ꯇꯜꯂꯤ ꯆꯣ ꯑꯩ ꯏꯆꯦ꯫ ꯏꯆꯦ, ꯅꯪꯒꯤ ꯅꯇꯦꯡ ꯄꯥꯡꯉꯛꯀꯦ, ꯏꯃꯥꯇꯣꯟꯅ ꯐꯨꯗꯅꯕ꯫ ꯑꯩ ꯅꯨꯡꯉꯥꯏꯇꯤꯌꯦ, ꯏꯃꯥꯇꯣꯟꯅ ꯕꯥꯖꯤ ꯎꯗ꯭ꯔꯤꯉꯩ ꯅꯪꯉꯣꯟꯗ ꯍꯦꯛ ꯍꯦꯛ ꯐꯨꯕꯗꯣ ꯏꯆꯦ꯫" "ꯊꯣꯏꯕ꯫" ꯑꯁꯨꯝꯅ ꯃꯃꯥꯇꯣꯟꯒꯤ ꯐꯤ ꯃꯌꯥꯝ ꯑꯗꯨ ꯃꯆꯤꯟ ꯃꯧꯄꯥ ꯆꯪꯗꯨꯅ ꯁꯠ ꯁꯠ ꯁꯨꯗꯣꯛꯃꯤꯟꯅꯔꯕ ꯃꯇꯨꯡꯗ ꯄꯣꯂꯥꯡꯈꯣꯛꯇ ꯐꯖꯅ ꯐꯧꯗꯣꯛꯂꯝꯃꯤ꯫ ꯃꯃꯥꯇꯣꯟꯅ ꯃꯄꯥ ꯆꯠꯈꯤꯕꯒꯤ ꯇꯥꯟꯖꯥ ꯂꯧꯗꯨꯅ ꯃꯆꯤꯟ ꯃꯧꯄꯥ ꯑꯅꯤꯕꯨ ꯑꯣꯠꯄꯤꯔꯝꯃꯤ꯫ ꯆꯥꯛ ꯐꯥꯎꯕ ꯈꯖꯤꯛ ꯈꯖꯤꯛ ꯄꯤꯖꯔꯝꯃꯤ꯫ ꯅꯣꯡꯃ ꯅꯨꯃꯤꯠ ꯑꯃꯗꯅꯤ꯫ "ꯊꯣꯏꯕꯤ! ꯊꯣꯏꯕꯤ! ꯍꯥꯏ ꯊꯣꯏꯕꯤ! ꯅꯅꯥꯗꯣ ꯇꯥꯗ꯭ꯔꯣ ꯅꯪꯕꯨ ꯑꯩꯅ ꯀꯧꯔꯤꯁꯦ?" "ꯇꯥꯏꯌꯦ ꯏꯃꯥꯇꯣꯟ꯫" "ꯍꯦ, ꯇꯥꯔꯗꯤ ꯃꯄꯥꯟꯗ ꯁꯠ ꯊꯣꯛꯂꯛꯄ ꯀꯩꯗꯧꯒꯦ ꯅꯪ?" ꯊꯣꯏꯕꯤ ꯃꯅꯤꯡꯗ ꯀꯣꯟ ꯐꯦꯡꯂꯝꯕꯗꯨ ꯊꯅꯝꯂꯒ ꯃꯃꯥꯇꯣꯟꯒꯤ ꯃꯅꯥꯛꯇ ꯂꯥꯛꯏ꯫ "ꯅꯪꯁꯦ ꯑꯁꯨꯛ ꯌꯥꯝꯅ ꯑꯅꯝ ꯀꯜꯂꯤꯁꯤꯕꯨ ꯀꯔꯤꯒꯤꯅꯣ? ꯍꯥ? ꯑꯩꯅ ꯉꯁꯥꯏ ꯀꯔꯤ ꯍꯥꯏꯒꯦ ꯅꯪꯉꯣꯟꯗ?" "ꯏꯃꯥꯇꯣꯟ, ꯑꯩ ꯃꯅꯤꯡꯗ ꯀꯣꯟ ꯐꯦꯡꯂꯨꯕꯅꯦ꯫ ꯏꯃꯥꯇꯣꯟꯅ ꯀꯔꯤ ꯍꯥꯏꯈꯤꯒꯦ? ꯑꯩꯗꯤ ꯇꯥꯖꯍꯧꯗ꯭ꯔꯦ꯫" "ꯏꯃꯥꯇꯣꯟꯅ ꯀꯔꯤ ꯍꯥꯏꯈꯤꯒꯦ? ꯑꯩꯗꯤ ꯇꯥꯖꯍꯧꯗ꯭ꯔꯦ ꯀꯥꯏꯅ꯫ ꯀꯌꯥꯗ ꯍꯩꯅ ꯍꯥꯏꯔꯤꯕ ꯋꯥꯅꯣ ꯌꯦꯡꯉꯨꯅꯦ꯫ ꯑꯁꯨꯛ ꯄꯤꯛꯂꯤꯉꯩꯁꯤꯗꯒꯤ ꯍꯧꯅ ꯑꯁꯨꯛ ꯌꯥꯝꯅ ꯍꯩꯁꯤꯡꯂꯤꯁꯤꯅꯗꯤ ꯍꯌꯦꯡ ꯂꯩꯁꯥꯕꯤ ꯀꯥꯏꯗꯣ ꯐꯥꯔꯕꯗꯤ ꯀꯃꯥꯏ ꯇꯧꯅꯤ ꯏꯕꯦꯝꯃ? ꯅꯃꯤꯡꯅ ꯊꯣꯏꯕꯤ ꯀꯥꯏꯅ ꯀꯧꯁꯤꯜꯂꯦ꯫ ꯇꯧꯊꯣꯔꯛꯄ ꯊꯕꯛꯅ ꯇꯣꯔꯣꯒꯤ꯫" "ꯀꯣꯟ ꯐꯦꯡꯂꯤꯉꯩꯗ ꯏꯃꯥꯇꯣꯟꯅ ꯍꯥꯏꯕꯗꯣ ꯇꯥꯍꯧꯗꯕ ꯑꯁꯦꯡꯕꯅꯤ, ꯏꯃꯥꯇꯣꯟ꯫" "ꯑꯗꯨꯗꯤꯅꯦ, ꯑꯩ ꯍꯥꯏꯒꯦ ꯃꯨꯟꯅ ꯇꯥꯎ꯫ ꯊꯝꯕꯥꯜ ꯄꯥꯠꯇꯒꯤ ꯊꯝꯕꯥꯜ ꯈꯔ ꯍꯦꯛꯂꯨꯆꯣ꯫ ꯑꯩ ꯏꯄꯥꯝꯗꯅꯦ ꯂꯥꯏ ꯈꯨꯔꯨꯝꯕ ꯆꯠꯇꯧꯔꯤꯕꯅꯤ꯫" "ꯏꯃꯥꯇꯣꯟ, ꯊꯝꯕꯥꯜ ꯄꯥꯠꯇꯗꯤ ꯃꯤ ꯀꯅꯥꯁꯨ ꯀꯨꯝꯅꯗꯦ, ꯂꯥꯏ ꯂꯩ ꯍꯥꯏꯗꯨꯅ꯫ ꯑꯩ ꯀꯤꯖꯩꯌꯦ ꯏꯃꯥꯇꯣꯟ, ꯊꯝꯕꯥꯜ ꯄꯥꯠꯇ ꯏꯊꯟꯗ ꯆꯠꯄ꯫" "ꯍꯥꯏ, ꯍꯧꯖꯤꯛꯀꯤ ꯃꯇꯝꯗꯕꯨ ꯀꯗꯥꯏꯗꯒꯤ ꯂꯥꯏꯅꯣ? ꯅꯊꯟꯗ ꯆꯠꯄ ꯇꯜꯂꯒꯅ ꯅꯄ꯭ꯋꯥ ꯅꯨꯄꯥꯗꯣ ꯉꯥꯏꯍꯜꯂꯣ ꯆꯠꯂꯣ꯫ ꯀꯨꯏꯔꯛꯄ ꯌꯥꯔꯣꯏꯀꯣ꯫ ꯑꯩ ꯐꯤꯔꯣꯜ ꯂꯣꯏꯁꯤꯟꯕ ꯂꯣꯏꯔꯕꯅꯤꯀꯣ꯫" "ꯍꯣꯏ, ꯏꯃꯥꯇꯣꯟ꯫" ꯃꯃꯥꯇꯣꯟꯅ ꯍꯥꯏꯕꯗꯨ ꯏꯟꯕ ꯇꯥꯕꯅꯤ꯫ ꯃꯃꯥꯇꯣꯟꯅ ꯐꯨꯕꯁꯨ ꯀꯤꯕ ꯀꯧꯕꯅꯤꯅ꯫ ꯃꯃꯥꯇꯣꯟꯅ ꯍꯥꯏꯔꯤꯕꯗꯨ ꯏꯟꯕꯗ ꯃꯇꯥꯔꯦ꯫ ꯐꯅ ꯀꯤꯕ ꯃꯐꯝꯗ ꯊꯝꯕꯥꯜ ꯍꯦꯛꯂꯨꯒꯗꯕ ꯑꯣꯏꯔꯕꯁꯨ, ꯃꯧꯄ꯭ꯋꯥ ꯊꯣꯏꯕꯕꯨ ꯉꯥꯏꯍꯜꯂꯒ ꯊꯝꯕꯥꯜ ꯄꯥꯠꯇ ꯊꯝꯕꯥꯜ ꯍꯦꯛꯄ ꯀꯨꯝꯂꯛꯂꯦ ꯃꯆꯤꯟ ꯃꯧꯄ꯭ꯋꯥꯗꯣ꯫ "ꯏꯆꯦ, ꯑꯩꯗꯤ ꯌꯥꯝꯅ ꯀꯤꯖꯩ ꯃꯁꯤꯒꯤ ꯄꯥꯠꯁꯦ꯫ ꯃꯤꯁꯨ ꯑꯃꯠꯇ ꯀꯨꯝꯅꯗꯕꯅꯦ꯫ ꯂꯥꯏ ꯂꯩ ꯍꯥꯏ ꯃꯤꯅ꯫ ꯑꯗꯨꯒ ꯀꯔꯤꯒꯤꯅꯣ ꯏꯃꯥꯇꯣꯟꯅ ꯏꯕꯥꯅꯤꯗ ꯊꯝꯕꯥꯜ ꯍꯦꯛꯎꯆꯣ ꯍꯥꯏꯔꯤꯁꯦ, ꯏꯆꯦ?" "ꯏꯆꯦꯁꯨ ꯈꯪꯗꯤꯌꯦ, ꯊꯣꯏꯕ꯫" ꯃꯆꯤꯟ ꯃꯧꯄ꯭ꯋꯥꯗꯨ ꯀꯤꯅ ꯀꯤꯅ ꯄꯥꯠꯇꯨꯗ ꯂꯥꯛꯂꯒ ꯊꯝꯕꯥꯜ ꯄꯥꯠꯀꯤ ꯃꯄꯥꯟꯗ ꯂꯦꯞꯂꯔꯦ꯫ ꯊꯝꯕꯥꯜ ꯄꯥꯠꯇꯤ ꯍꯤ ꯑꯃꯠꯇꯁꯨ ꯂꯩꯕ ꯅꯠꯇꯦ꯫ ꯀꯨꯝꯂꯒ ꯍꯦꯛꯄꯗ ꯃꯇꯥꯔꯦ ꯊꯝꯕꯥꯜꯗꯣ꯫ ꯊꯣꯏꯕꯅ ꯄꯥꯠꯄꯥꯟꯗ ꯂꯦꯞꯂꯒ ꯊꯣꯏꯕꯤꯅ ꯄꯥꯠꯇꯨꯗ ꯀꯨꯝꯂꯒ ꯊꯝꯕꯥꯜ ꯍꯦꯛꯅꯕ ꯇꯧꯔꯤ ꯀꯟꯅ꯫ ꯑꯗꯨꯅ ꯂꯩꯔꯤꯉꯩ ꯇꯥꯟꯖꯥꯗꯨꯗ ꯄꯥꯠ ꯑꯗꯨꯒꯤ ꯃꯌꯥꯏ ꯆꯕꯨꯛꯇꯒꯤ ꯏꯊꯛ ꯏꯄꯣꯝꯒ ꯂꯣꯏꯅꯅ ꯉꯥ ꯃꯥꯟꯕ ꯑꯃꯅ ꯀꯟꯅ ꯆꯦꯟꯁꯤꯜꯂꯛꯂꯒ ꯊꯣꯏꯕꯤꯕꯨ ꯏꯔꯣꯟꯅꯨꯡꯗ ꯆꯤꯡꯊꯈꯤꯔꯝꯃꯤ꯫ "ꯏꯆꯦ, ꯏꯆꯦ, ꯊꯝꯕꯥꯜ ꯍꯦꯛꯎ ꯍꯥꯏꯔꯒ ꯏꯁꯤꯡꯗ ꯁꯥꯟꯅꯔꯒ ꯂꯩꯔꯤꯗꯨ ꯀꯩꯒꯤꯅꯣ? ꯍꯣꯔꯦꯟ ꯏꯃꯥꯇꯣꯟꯅ ꯐꯨꯕꯤꯅꯤꯌꯦ꯫ ꯌꯨꯝꯗ ꯀꯥꯔꯁꯤ ꯂꯥꯛꯑꯣ, ꯏꯆꯦ꯫ ꯏꯆꯦ!" ꯊꯣꯏꯕꯒꯤ ꯃꯃꯤꯠꯇꯗꯤ ꯇꯝꯊꯤꯔꯕꯤ ꯂꯥꯏꯔꯦꯝꯕꯤ ꯑꯗꯨꯅ ꯃꯆꯦꯅ ꯏꯁꯤꯡꯗ ꯁꯥꯟꯅꯕ ꯑꯣꯏꯅ ꯎꯍꯟꯕꯅ, ꯊꯣꯏꯕꯅ ꯃꯆꯦꯕꯨ ꯏꯁꯤꯡꯗ ꯁꯥꯟꯅꯔꯤꯕꯅꯤ ꯍꯥꯏꯗꯨꯅ ꯈꯜꯂꯤꯕꯅꯤ꯫ ꯏꯁꯤꯡ ꯃꯅꯨꯡꯗ ꯂꯨꯞꯁꯤꯟꯗꯨꯅ ꯑꯁꯨꯝ ꯀꯨꯏꯅ ꯂꯩꯕ ꯉꯝꯗꯕꯅ ꯊꯣꯏꯕꯤ ꯃꯤꯀꯨꯞ ꯈꯔꯒꯤ ꯃꯇꯨꯡꯗ ꯊꯋꯥꯏ ꯊꯥꯔꯝꯃꯤ꯫ "ꯈꯪꯂꯕ꯭ꯔꯥ ꯑꯉꯥꯡ? ꯂꯥꯏꯔꯦꯝꯕꯤ ꯑꯩꯒꯤ ꯏꯀꯣꯟꯗ ꯎꯁꯤꯠꯇꯅ ꯆꯪꯂꯛꯄꯁꯨ ꯁꯥꯏ꯫ ꯍꯧꯖꯤꯛꯇꯤ ꯁꯤꯔꯦꯗꯣ꯫ ꯑꯩꯕꯨ ꯎꯁꯤꯠꯇꯅ ꯑꯩꯒꯤ ꯁꯥꯟꯅꯐꯝ ꯑꯣꯏꯔꯤꯕ ꯃꯐꯝ ꯑꯁꯤꯗꯒꯤ ꯊꯝꯕꯥꯜ ꯍꯦꯛꯀꯦ ꯊꯧꯔꯥꯡꯕꯒꯤ꯫ ꯑꯩ ꯄꯦꯜꯂꯦ, ꯑꯩ ꯄꯦꯜꯂꯦ꯫ ꯇꯣꯔꯕꯥꯟꯗ ꯑꯉꯥꯡ ꯅꯋꯥ ꯑꯃꯁꯨ ꯂꯩꯔꯤ꯫ ꯑꯗꯨꯅ ꯑꯩ ꯃꯆꯦ ꯑꯁꯤꯒꯤ ꯁꯛꯇꯝꯗ ꯃꯥꯕꯨ ꯄꯥꯠ ꯑꯁꯤꯒꯤ ꯏꯄꯥꯛꯇ ꯀꯧꯊꯔꯒꯦ꯫ ꯑꯁꯤ ꯍꯥꯏꯔꯒ ꯂꯥꯏꯔꯦꯝꯕꯤꯗꯨ ꯊꯣꯏꯕꯤꯒꯤ ꯁꯛꯐꯝꯗ ꯑꯣꯜꯂꯒ ꯀꯧꯔꯛꯏ꯫ ꯊꯣꯏꯕ, ꯅꯪꯁꯨ ꯀꯨꯝꯂꯛꯑꯣ ꯂꯥꯛꯑꯣ꯫ ꯏꯆꯦꯒ ꯁꯥꯟꯅꯁꯦ, ꯌꯥꯝ ꯅꯨꯡꯉꯥꯏꯌꯦ ꯃꯐꯝꯁꯤꯗ ꯁꯥꯟꯅꯕꯁꯦ꯫ ꯏꯆꯦ, ꯅꯪ ꯀꯔꯤꯒꯤ ꯏꯃꯥꯇꯣꯟ ꯀꯤꯗ꯭ꯔꯤꯅꯣ? ꯄꯥꯠꯇ ꯀꯨꯝꯂꯒ ꯁꯥꯟꯅꯔꯒ ꯂꯩꯕꯒꯤ ꯍꯣꯔꯦꯟ ꯌꯨꯝꯗ ꯀꯥꯔꯀꯥꯟꯗ ꯐꯨꯕꯤꯔꯗꯤ ꯏꯃꯥꯇꯣꯟꯅ꯫ ꯉꯁꯤꯗꯤ ꯐꯨꯔꯣꯏ꯫ ꯂꯥꯛꯑꯣ, ꯀꯨꯝꯃꯛꯑꯣ ꯊꯣꯏꯕ꯫ ꯏꯆꯦꯒ ꯊꯝꯕꯥꯜ ꯍꯦꯛꯇꯨꯅ ꯁꯥꯟꯅꯁꯦ꯫ ꯑꯁꯤ ꯍꯥꯏꯗꯨꯅ ꯃꯈꯨꯠꯇꯨ ꯇꯤꯡꯊꯣꯔꯛꯏ ꯊꯣꯏꯕꯤꯅ꯫ ꯃꯆꯦꯅ ꯍꯥꯏꯃꯟꯕꯗꯒꯤ ꯊꯣꯏꯕꯁꯨ ꯀꯤꯅ ꯀꯤꯅ ꯃꯆꯦꯅ ꯇꯤꯡꯊꯣꯔꯛꯂꯤꯕ ꯃꯈꯨꯠꯇꯨꯗ ꯄꯥꯏꯔꯒ ꯀꯨꯝꯊꯔꯛꯏ ꯄꯥꯠꯇꯨꯗ꯫ ꯑꯗꯨꯅ ꯊꯣꯏꯕꯒꯤ ꯃꯈꯨꯠꯇꯨ ꯍꯦꯛ ꯄꯤꯔꯛꯄꯒ ꯏꯔꯣꯟꯅꯨꯡꯗ ꯑꯗꯨꯃꯛ ꯄꯨꯊꯈ꯭ꯔꯦ ꯂꯥꯏꯔꯦꯝꯕꯤ ꯑꯗꯨꯅ ꯊꯣꯏꯕ꯫ ꯃꯤꯀꯨꯞ ꯈꯔꯒꯤ ꯃꯇꯨꯡꯗ ꯃꯥꯁꯨ ꯃꯆꯦ ꯊꯣꯏꯕꯤꯒꯤ ꯃꯇꯨꯡ ꯏꯟꯗꯨꯅ ꯇꯥꯏꯕꯪꯄꯥꯜ ꯊꯥꯗꯣꯛꯈꯤꯔꯝꯃꯤ꯫ ꯀꯔꯤꯅꯣ ꯃꯗꯨꯒꯤ ꯑꯉꯥꯡ ꯑꯅꯤꯗꯨꯅ ꯊꯝꯕꯥꯜ ꯍꯦꯛꯂꯨꯆꯣ ꯍꯥꯏꯔꯒ ꯍꯧꯖꯤꯛ ꯐꯥꯎꯕ ꯍꯜꯂꯛꯇ꯭ꯔꯤꯕꯁꯤꯅ? ꯃꯈꯣꯏ ꯑꯅꯤꯕꯨ ꯄꯨꯟꯗꯨꯅ ꯍꯦꯛ ꯆꯠꯈ꯭ꯔꯕ ꯊꯣꯛꯑꯕ ꯑꯃ ꯇꯧꯗꯨꯅ ꯂꯩꯔꯝꯃꯅꯤ꯫ ꯑꯩꯅ ꯐꯅ ꯐꯨꯔꯕꯁꯨ ꯆꯩꯔꯕꯁꯨ ꯍꯦꯛꯇ ꯂꯩꯊꯣꯛꯈꯤꯕꯒꯅꯦ ꯃꯣꯏꯅ ꯊꯣꯛꯑꯕ ꯑꯃ ꯇꯧꯔꯒ ꯂꯩꯔꯝꯃꯅꯤ꯫ ꯏꯄꯥꯝꯗꯁꯨ ꯉꯥꯏꯅꯗꯨꯅ ꯂꯩꯔꯝꯃꯅꯤ꯫ ꯑꯩ ꯆꯠꯂꯒꯦ꯫ ꯃꯈꯣꯏ ꯑꯅꯤꯗꯣ ꯉꯥꯏꯔꯒ ꯂꯩꯔꯕꯗꯤ ꯑꯩ ꯊꯦꯡꯉꯅꯤ꯫ ꯑꯁꯤ ꯍꯥꯏꯗꯨꯅ ꯊꯣꯡꯗꯨ ꯉꯥꯁꯤꯜꯂꯝꯃꯒ ꯃꯄꯥꯝꯗ ꯆꯠꯈꯤꯔꯝꯃꯤ ꯔꯥꯁꯤ꯫ ꯊꯝꯕꯥꯜ ꯄꯥꯠꯇꯅ ꯀꯝꯗꯧꯔꯤ? ꯊꯝꯕꯥꯜ ꯄꯥꯠꯀꯤ ꯂꯥꯏꯔꯦꯝꯕꯤ ꯑꯗꯨꯒ ꯊꯣꯏꯕ, ꯊꯣꯏꯕꯤꯒꯤ ꯊꯋꯥꯏ ꯑꯅꯤꯗꯨꯒ ꯏꯄꯥꯛ ꯑꯗꯨꯗ ꯍꯔꯥꯎꯅ ꯁꯥꯟꯅꯔꯤ꯫ ꯊꯝꯕꯥꯜ ꯄꯥꯠꯀ ꯊꯪꯅꯅ ꯂꯩꯔꯤꯕ ꯈꯨꯟ ꯑꯗꯨꯒꯤ ꯃꯤ ꯈꯨꯗꯤꯡꯃꯛ ꯂꯥꯏꯔꯦꯝꯕꯤ ꯑꯗꯨꯅ ꯁꯨꯝꯍꯠꯇꯨꯅ ꯊꯝꯕꯥꯜ ꯄꯥꯠꯇ ꯀꯨꯝꯅꯤꯡꯕ, ꯆꯠꯅꯤꯡꯕ ꯐꯥꯎꯍꯜꯂꯝꯃꯤ꯫ ꯏꯆꯦ, ꯁꯤꯗꯤ ꯌꯥꯝꯅ ꯅꯨꯡꯉꯥꯏꯀꯣ꯫ ꯑꯩꯈꯣꯏꯒꯤ ꯌꯨꯝꯗꯗꯤ ꯅꯨꯡꯉꯥꯏꯇꯦ, ꯁꯨꯃꯥꯏꯅ ꯁꯥꯟꯅꯕꯁꯨ ꯐꯪꯗꯦ꯫ ꯏꯃꯥꯇꯣꯟꯅ ꯐꯨꯗꯧꯒꯤ ꯍꯦꯛꯇ ꯇꯧꯕꯗꯣ꯫ ꯅꯨꯡꯉꯥꯏꯇꯦ꯫ ꯁꯤꯗꯗꯤ ꯌꯥꯝꯅ ꯅꯨꯡꯉꯥꯏ꯫ ꯑꯆꯧꯕ ꯏꯄꯥꯛ ꯑꯁꯤꯗ ꯀꯣꯏꯆꯦꯟ ꯆꯦꯟꯗꯨꯅ ꯑꯩꯈꯣꯏ ꯑꯅꯤ ꯄꯨꯟꯅ ꯁꯥꯟꯅꯃꯤꯟꯅꯕꯁꯨ ꯐꯪꯉꯤ꯫ ꯑꯗꯣ ꯏꯆꯦ, ꯑꯩꯈꯣꯏ ꯕꯥꯖꯤꯗꯣ ꯌꯨꯝꯗ ꯍꯜꯂꯛꯑꯝꯃꯗ꯭ꯔꯥ? ꯍꯜꯂꯛꯑꯝꯈꯤꯔꯣꯏꯗ ꯊꯣꯏꯕ꯫ ꯑꯩꯈꯣꯏ ꯑꯅꯤꯗꯤ ꯊꯋꯥꯏ ꯑꯣꯜꯂꯕꯅꯤ꯫ ꯑꯗꯨꯅ ꯑꯍꯤꯡꯕ ꯃꯈꯣꯏꯒꯤ ꯋꯥꯔꯔꯣꯏꯁꯦ, ꯏꯆꯨ ꯅꯤꯄꯥꯅ꯫ ꯕꯥꯖꯤꯗꯣ ꯏꯃꯥꯇꯣꯟꯒ ꯅꯨꯡꯉꯥꯏꯅ ꯍꯤꯡꯖꯔꯁꯅꯤ꯫ ꯑꯩꯈꯣꯏ ꯑꯅꯤꯗꯤ ꯃꯈꯣꯏꯅ ꯅꯨꯡꯉꯥꯏꯅ ꯂꯩꯕꯗꯣ ꯌꯦꯡꯂꯒ ꯂꯩꯔꯁꯦ꯫ ꯍꯣꯏ ꯏꯆꯦ, ꯑꯩ ꯉꯁꯤꯗꯒꯤ ꯕꯥꯖꯤꯒꯤ ꯋꯥꯈꯜ ꯀꯥꯎꯊꯣꯛꯂꯒꯦ꯫ ꯍꯣꯏ ꯊꯣꯏꯕ꯫ ꯏꯕꯣꯇꯣꯟ ꯎ ꯌꯥꯟꯕꯗꯨ ꯋꯥꯃꯟꯈ꯭ꯔꯗꯨꯅ ꯎ ꯑꯆꯧꯕ ꯑꯃꯒꯤ ꯃꯈꯣꯡꯗꯨꯗ ꯉꯥꯗꯨꯅ ꯉꯥꯏꯍꯥꯛ ꯇꯨꯝꯕꯗꯨꯗ ꯃꯥꯒꯤ ꯃꯪꯗ ꯎꯔꯤꯕ ꯇꯝꯊꯤꯔꯕ ꯃꯪꯁꯤꯡ ꯑꯗꯨ ꯎꯕꯗ ꯊꯕꯛ ꯁꯨꯗꯨꯅ ꯂꯩꯅꯤꯡꯕ ꯄꯣꯛꯇ꯭ꯔꯦ꯫ ꯌꯨꯝꯗ ꯀꯔꯤ ꯊꯣꯛꯂꯒꯕ ꯈꯟꯗꯨꯅ ꯃꯊ꯭ꯋꯥꯏ ꯑꯗꯨꯛꯀꯤ ꯃꯇꯤꯛ ꯋꯥꯖꯔꯝꯃꯤ꯫ ꯃꯥꯒꯤ ꯄꯨꯔꯛꯄ ꯄꯣꯠꯌꯣꯝꯗꯨ ꯌꯣꯝꯁꯤꯜꯂꯒ ꯂꯥꯛꯃꯤꯟꯅꯕꯁꯤꯡꯗ ꯑꯃꯨꯛ ꯊꯨꯅ ꯍꯜꯂꯛꯀꯦ ꯍꯥꯏꯔꯝꯂꯒ ꯃꯌꯨꯝ ꯇꯝꯅ ꯂꯥꯛꯏ꯫ "ꯑꯩꯒꯤ ꯏꯆꯥ ꯑꯅꯤꯗꯨꯕꯨ ꯀꯩꯗꯧꯔꯕꯖꯥꯠꯅꯣ? ꯑꯩꯒꯤ ꯃꯪꯗ ꯑꯁꯨꯛ ꯅꯨꯡꯉꯥꯏꯇꯅ ꯎꯔꯤꯁꯤꯕꯣ? ꯃꯃꯥꯇꯣꯟꯅ ꯌꯥꯝꯅ ꯑꯣꯠꯄꯤꯔꯕ ꯖꯥꯠꯂꯥ? ꯀꯔꯤ ꯅꯨꯡꯒꯤ ꯑꯇꯣꯝꯕꯤ ꯊꯤꯔꯨꯕꯅꯣ ꯈꯪꯗ꯭ꯔꯦ ꯇꯧꯔꯤꯁꯦ꯫" ꯔꯥꯁꯤ ꯃꯄꯥꯝꯗ ꯂꯥꯏ ꯈꯣꯏꯔꯝꯕꯒꯤ ꯊꯧꯔꯝꯗꯨ ꯌꯥꯎꯔꯒ ꯅꯨꯃꯤꯗꯥꯡ ꯋꯥꯏꯔꯝꯗꯨ ꯍꯜꯂꯛꯂꯝꯃꯤ꯫ ꯃꯥꯅ ꯊꯦꯡꯅ ꯍꯜꯂꯛꯂꯕ ꯐꯥꯎꯕ ꯃꯆꯤꯟ ꯃꯧꯄꯥ ꯑꯅꯤꯗꯨ ꯂꯩꯔꯝꯗꯕꯗꯨꯗ ꯋꯥꯈꯜ ꯆꯤꯡꯅꯕ ꯐꯥꯎꯔꯛꯂꯝꯃꯤ꯫ ꯑꯗꯨꯕꯨ ꯃꯥ ꯑꯗꯨꯗ ꯊꯣꯏꯅ ꯋꯥꯁꯤꯜꯂꯨꯗꯦ꯫ ꯋꯥꯏꯗꯨꯝ ꯁꯪꯂꯦ ꯈꯟꯗꯣꯛꯂꯝꯃꯤ꯫ "ꯑꯩꯅ ꯉꯁꯥꯏ ꯑꯌꯨꯛ ꯑꯉꯟꯕꯗ ꯆꯥꯔꯝꯕꯒꯤ ꯂꯨꯈꯥꯛꯁꯤ ꯐꯥꯎꯕ ꯍꯧꯖꯤꯛ ꯐꯥꯎꯕ ꯐꯦꯡꯗꯣꯛꯂꯝꯗ꯭ꯔꯤꯅꯦ ꯇꯧꯔꯤꯁꯦ꯫ ꯑꯩꯁꯦ ꯀꯌꯥꯃꯨꯛ ꯌꯥꯝꯅ ꯎꯁꯤꯠꯇ꯭ꯔꯤꯕꯖꯥꯠꯅꯣ ꯃꯗꯨꯒꯤ ꯑꯉꯥꯡ ꯑꯅꯤꯗꯨꯅ꯫ ꯐꯩ, ꯍꯟꯗ ꯍꯜꯂꯛꯈꯤꯁꯅꯨ ꯈꯪꯅꯤ꯫ ꯉꯁꯤꯗꯤ ꯔꯥꯁꯤ ꯏꯗꯤ ꯈꯪꯍꯟꯒꯦ꯫" ꯂꯩꯀꯥꯏꯒꯤ ꯑꯍꯜ ꯈꯔ ꯋꯥꯇꯥꯅꯔꯝꯃꯤ꯫ ꯍꯟꯗꯛ ꯃꯔꯛ ꯂꯩꯀꯥꯏ ꯑꯁꯤꯗ ꯈꯪꯍꯧꯗꯅ ꯃꯤꯁꯤ ꯃꯤꯅꯥ ꯊꯣꯛꯂꯛꯄ ꯑꯃꯗꯤ ꯃꯐꯝ ꯈꯪꯗꯅ ꯃꯤ ꯃꯥꯡꯕ ꯇꯧꯔꯛꯄ ꯑꯁꯤꯗ꯫ "ꯀꯔꯤꯅꯣ ꯍꯟꯗꯛ ꯑꯩꯈꯣꯏꯒꯤ ꯂꯩꯀꯥꯏ ꯑꯁꯤꯗ ꯇꯧꯔꯛꯂꯤꯕ ꯃꯑꯣꯡ ꯑꯁꯤꯕꯨ? ꯊꯝꯕꯥꯜ ꯄꯥꯠꯀꯤ ꯂꯥꯏꯔꯦꯝꯕꯤꯗꯨ ꯑꯃꯨꯛ ꯃꯊꯤ ꯐꯣꯡꯂꯛꯂꯕ꯭ꯔꯥ ꯈꯪꯗꯦꯅꯦ꯫" ꯑꯍꯜ ꯑꯃꯅ ꯑꯃꯨꯛ ꯍꯥꯏꯔꯛꯂꯝꯃꯤ꯫ "ꯃꯤ ꯃꯥꯡꯕ ꯍꯥꯏꯔꯒ ꯏꯕꯣꯇꯣꯟꯒꯤ ꯃꯆꯥ ꯑꯅꯤꯗꯨꯁꯨ ꯃꯐꯝ ꯈꯪꯗꯅ ꯃꯥꯡꯈ꯭ꯔꯤꯕꯁꯤꯅꯤꯅꯦ꯫" ꯑꯃꯅ ꯑꯃꯨꯛ ꯍꯥꯏꯔꯛꯂꯝꯃꯤ꯫ "ꯃꯇꯝ ꯈꯔꯒꯤ ꯃꯃꯥꯡꯗ ꯏꯕꯣꯇꯣꯟꯅ ꯊꯝꯕꯥꯜ ꯄꯥꯠꯇ ꯉꯥ ꯐꯥꯔꯨꯕꯗꯣ, ꯃꯗꯨꯅ ꯄꯨꯝꯅꯃꯛꯁꯦ ꯊꯣꯛꯍꯜꯂꯛꯄ ꯉꯥꯛꯇꯅꯤ꯫ ꯄꯨꯝꯅꯃꯛꯁꯤꯒꯤ ꯍꯧꯔꯛꯐꯝꯗꯤ ꯏꯕꯣꯇꯣꯟꯅꯤ꯫ ꯃꯥꯅ ꯄꯥꯠꯇꯨꯗ ꯂꯥꯡ ꯊꯥꯛꯄ ꯆꯪꯉꯝꯗ꯭ꯔꯕꯗꯤ ꯑꯩꯈꯣꯏꯅ ꯉꯁꯤ ꯑꯋꯥ ꯑꯅꯥ ꯇꯥꯔꯤꯕꯁꯦ ꯇꯥꯔꯝꯂꯣꯏꯗꯕꯅꯤ꯫" "ꯍꯣꯏꯅꯦ, ꯏꯅꯥꯎꯅ ꯍꯥꯏꯗꯨꯁꯨ ꯆꯨꯝꯃꯤ꯫ ꯑꯗꯨꯕꯨ ꯏꯕꯣꯇꯣꯟꯅ ꯊꯝꯕꯥꯜ ꯄꯥꯠꯇ ꯀꯨꯝꯂꯨꯔꯤꯕꯗꯨꯁꯨ ꯑꯩꯈꯣꯏꯅ ꯁꯥꯎꯔꯨꯕ ꯌꯥꯗꯦꯅꯦ ꯍꯦꯛꯇ꯫ ꯃꯆꯥ ꯑꯅꯤꯗꯣ ꯅꯣꯡꯃꯒꯤ ꯆꯔꯥ ꯍꯦꯟꯗꯅꯕ ꯍꯥꯏꯗꯅ ꯃꯥꯁꯨ ꯍꯤꯡꯅꯕ ꯄꯥꯝꯕꯩ ꯑꯃ ꯊꯤꯖꯔꯨꯕ ꯑꯣꯏꯔꯤꯅꯤ꯫" ꯃꯤꯌꯥꯏ ꯆꯠꯂꯕ ꯃꯤꯑꯣꯏꯁꯤꯡꯅꯗꯤ ꯑꯍꯜ ꯑꯗꯨꯒꯤ ꯋꯥꯗꯨ ꯌꯥꯅꯤꯡꯉꯝꯃꯤ, ꯑꯗꯨꯕꯨ ꯅꯍꯥ ꯑꯣꯏꯕ ꯅꯨꯄꯥꯁꯤꯡ ꯑꯗꯨꯗꯤ ꯌꯥꯅꯤꯡꯉꯝꯗꯦ꯫ ꯃꯔꯝꯗꯤ ꯃꯈꯣꯏꯅ ꯈꯜꯂꯤ, ꯍꯧꯖꯤꯛ ꯊꯣꯛꯂꯤꯕ ꯄꯨꯝꯕꯁꯤ ꯏꯕꯣꯇꯣꯟꯅ ꯊꯣꯛꯍꯟꯕ ꯉꯥꯛꯇꯅꯤ ꯍꯥꯏꯗꯨꯅ꯫ ꯃꯌꯥꯝꯗꯨꯒꯤ ꯈ꯭ꯋꯥꯏꯗꯒꯤ ꯑꯍꯜ ꯑꯣꯏꯕ ꯅꯨꯄꯥꯗꯨꯅ ꯑꯔꯣꯏꯕ ꯑꯣꯏꯅ ꯋꯥꯐꯝ ꯑꯃꯈꯛ ꯍꯥꯏꯔꯛꯏ꯫ "ꯑꯩꯈꯣꯏꯅ ꯑꯍꯩꯕ ꯑꯃꯥꯏꯕ ꯑꯃꯥꯏꯕꯤ ꯅꯦꯛꯇꯨꯅ ꯂꯥꯏ ꯈꯨꯔꯨꯝ ꯊꯣꯛꯈ꯭ꯔꯕꯁꯨ, ꯍꯧꯖꯤꯛ ꯑꯣꯏꯔꯛꯂꯤꯕ ꯑꯁꯤꯅ ꯇꯥꯛꯄꯗꯤ ꯑꯩꯈꯣꯏꯅ ꯂꯥꯏ ꯈꯨꯔꯨꯝꯈꯤꯕ ꯑꯗꯨꯗ ꯑꯁꯣꯏꯕ ꯈꯔ ꯌꯥꯎꯔꯝꯒꯗꯕ ꯃꯥꯜꯂꯤ꯫ ꯑꯗꯨꯅ ꯑꯃꯨꯛ ꯍꯟꯅ ꯂꯥꯏ ꯑꯃꯨꯛ ꯈꯨꯔꯨꯝꯅꯕ ꯇꯧꯁꯤ, ꯑꯩꯈꯣꯏ ꯃꯌꯥꯝ ꯆꯪꯗꯅ꯫" ꯂꯥꯏ ꯇꯤꯟ ꯊꯥꯖꯒꯟꯗꯕ ꯅꯨꯄꯥ ꯑꯃꯅ ꯑꯍꯜ ꯑꯗꯨꯒꯤ ꯋꯥꯗꯨ ꯌꯥꯅꯤꯡꯗ꯭ꯔꯗꯨꯅ ꯍꯥꯏꯔꯛꯏ꯫ "ꯈꯨꯔꯥ ꯑꯍꯜꯒꯤ ꯋꯥꯗꯣ ꯅꯆꯥ ꯑꯩꯈꯣꯏꯗꯤ ꯌꯥꯕ ꯉꯝꯂꯣꯏ꯫ ꯍꯧꯖꯤꯛꯀꯤ ꯃꯇꯝꯗꯕꯨ ꯀꯗꯥꯏꯗꯒꯤ ꯂꯥꯏꯅꯣ? ꯂꯥꯏ ꯍꯥꯏꯕꯁꯤꯗꯤ ꯑꯇꯤꯌꯥꯊꯛꯇ, ꯑꯩꯈꯣꯏꯅ ꯂꯥꯏꯔꯩꯕꯥꯛꯀ ꯍꯥꯏꯅꯕ ꯃꯐꯝꯗꯣ, ꯑꯗꯨꯗꯅꯤ ꯂꯩꯔꯝꯗꯣꯏꯁꯦ꯫ ꯑꯗꯨꯅ ꯃꯁꯤ ꯂꯥꯏ ꯇꯤꯟꯒ ꯃꯔꯤ ꯂꯩꯅꯔꯝꯒꯅꯤ ꯊꯥꯖꯗꯦ꯫ ꯅꯨꯄꯥ ꯅꯠꯇ꯭ꯔꯒ ꯅꯨꯄꯤ ꯑꯃꯅ ꯇꯝꯊꯤꯕ ꯁꯛꯂꯣꯟꯗ ꯑꯣꯟꯈꯤꯗꯨꯅ ꯑꯁꯨꯝꯅ ꯇꯧꯔꯛꯄ ꯑꯣꯏꯔꯝꯕꯁꯨ ꯌꯥꯏꯅ꯫ ꯍꯥ? ꯃꯌꯥꯝ ꯑꯩꯅ ꯍꯥꯏꯔꯤꯕꯁꯤꯕꯨ ꯀꯔꯤ ꯈꯟꯕꯒꯦ? ꯏꯕꯨꯡꯉꯣ, ꯅꯪꯒꯤ ꯂꯥꯏ ꯊꯥꯖꯗꯕꯗꯣ ꯇꯧꯒꯅꯨꯅꯦ꯫ ꯃꯗꯨ ꯐꯠꯇꯦꯅꯦ꯫ ꯅꯠꯇꯦ, ꯅꯪꯕꯨ ꯃꯃꯥꯡꯒꯤ ꯆꯍꯤꯗ ꯅꯠꯇ꯭ꯔꯣ ꯇꯤꯟꯃꯨ ꯂꯥꯏꯃꯨꯅ ꯆꯦꯜꯂꯝꯗꯅ ꯇꯧꯈꯤꯕꯗꯣ? ꯍꯦꯔꯥ ꯈꯨꯔꯥ ꯑꯍꯜ, ꯑꯗꯨꯗꯤ ꯑꯩꯅ ꯂꯥꯏꯁꯪꯗꯣ ꯊꯨꯒꯥꯏꯔꯨꯕꯒꯤꯅꯤꯗ꯫ ꯍꯩꯃꯥ, ꯅꯪꯅ ꯂꯥꯏꯁꯪ ꯊꯨꯒꯥꯏꯔꯨꯔꯤꯕꯗꯣ ꯂꯥꯏ ꯊꯥꯖꯗꯕꯒꯤ ꯅꯠꯇ꯭ꯔꯣ? ꯍꯦꯔꯥ, ꯈꯨꯔꯥ ꯑꯍꯜꯅ ꯑꯗꯨꯝꯅ ꯍꯥꯏꯔꯕꯗꯤ ꯅꯣꯏꯅ ꯀꯤꯅꯔꯤꯕ ꯊꯝꯕꯥꯜ ꯄꯥꯠꯇꯨꯁꯨ ꯃꯤꯀꯨꯞꯁꯤꯗ ꯅꯩꯈꯥꯏꯔꯨꯒꯦ ꯈꯪꯉꯤꯗꯅ꯫ ꯍꯥꯏ ꯍꯥꯏ, ꯑꯗꯨꯝꯅ ꯇꯧꯒꯅꯨꯅꯦ ꯏꯕꯨꯡꯉꯣ ꯅꯪꯕꯣ꯫ ꯅꯨꯄꯥꯗꯨ ꯑꯍꯟꯗꯨꯅ ꯍꯥꯏꯔꯤꯒꯗꯨ ꯇꯥꯗꯕꯤ ꯁꯥꯎꯔꯤꯕꯅꯤ ꯍꯥꯏꯗꯨꯅ ꯊꯝꯕꯥꯜ ꯄꯥꯠ ꯇꯝꯅ ꯂꯥꯛꯏ꯫ ꯂꯩꯀꯥꯏꯒꯤ ꯂꯩꯔꯤꯕ ꯃꯤ ꯄꯨꯝꯅꯃꯛꯁꯨ ꯅꯨꯄꯥ ꯑꯗꯨꯒꯤ ꯃꯇꯨꯡ ꯂꯥꯞꯇꯛꯅ ꯏꯟꯅꯗꯨꯅ ꯂꯥꯛꯏ꯫ ꯊꯝꯕꯥꯜꯒꯤ ꯄꯥꯠ ꯌꯧꯔꯕꯗ ꯄꯥꯠꯇꯨꯗ ꯀꯨꯝꯊꯗꯨꯅ ꯅꯩꯈꯥꯏꯔꯝꯃꯤ꯫ ꯑꯗꯨꯝꯅ ꯍꯦꯛ ꯇꯧꯕꯒ ꯄꯥꯠ ꯑꯗꯨꯒꯤ ꯂꯥꯏꯔꯦꯝꯕꯤ ꯊꯝꯕꯥꯜ ꯑꯗꯨ ꯑꯀꯤꯕ ꯁꯛꯐꯝꯗ ꯃꯁꯝ ꯃꯅꯥ ꯏꯐꯥ ꯐꯥ, ꯃꯌꯥ ꯂꯥꯎꯅ ꯀꯥ, ꯃꯃꯤꯠ ꯂꯥꯎꯊꯣꯛꯇꯨꯅ ꯅꯨꯄꯥ ꯑꯗꯨꯒꯤ ꯃꯥꯏꯀꯩꯗ ꯄꯥꯏꯁꯤꯜꯂꯛꯏ꯫ ꯅꯨꯄꯥ ꯑꯗꯨꯗꯤ ꯂꯥꯏꯔꯦꯝꯕꯤ ꯊꯝꯕꯥꯜꯅ ꯄꯥꯏꯁꯤꯜꯂꯛꯄꯗꯨ ꯎꯕ ꯅꯠꯇꯦ, ꯄꯥꯠ ꯑꯗꯨꯕꯨ ꯅꯩꯈꯥꯏꯔꯤ ꯑꯗꯨꯃꯛ꯫ ꯂꯩꯀꯥꯏꯒꯤ ꯑꯍꯜꯁꯤꯡꯁꯤꯅ ꯑꯣꯟꯊꯣꯛꯅ ꯀꯤꯒꯟꯈ꯭ꯔꯦ꯫ ꯂꯥꯏ ꯂꯥꯏ, ꯚꯨꯠ ꯚꯨꯠ ꯇꯧꯗꯅ꯫ ꯑꯗꯨꯗꯤ ꯍꯧꯖꯤꯛ ꯚꯨꯠ ꯑꯣꯏꯒꯦꯔꯥ ꯂꯥꯏ ꯑꯣꯏꯒꯦꯔꯥ ꯀꯧꯊꯣꯛꯄ ꯇꯥꯔꯦꯗꯅ꯫ ꯍꯦ ꯍꯦ꯫ ꯂꯥꯏꯔꯦꯝꯕꯤ ꯊꯝꯕꯥꯜ ꯁꯥꯎꯅ ꯅꯨꯄꯥ ꯑꯗꯨꯒꯤ ꯇꯨꯡꯗ ꯂꯦꯞꯂꯒ ꯍꯥꯏꯔꯛꯏ, "ꯍꯦ ꯅꯨꯄꯥ, ꯀꯔꯤꯒꯤꯅꯣ ꯅꯪꯅ ꯑꯩꯒꯤ ꯄꯥꯠ ꯑꯁꯤꯗ ꯅꯩꯈꯥꯏꯔꯤꯕꯗꯤ? ꯑꯩꯕꯨ ꯎꯁꯤꯠꯇ꯭ꯔꯤꯕꯔꯥ ꯍꯥ? ꯅꯪ ꯅꯊ꯭ꯋꯥꯏꯗꯣ ꯍꯤꯡꯊꯠ ꯊꯠꯇꯨꯅ ꯍꯥꯠꯂꯨꯔꯥ ꯍꯥ?" ꯀꯅꯥꯅꯣ ꯑꯃꯨꯛ ꯂꯥꯎꯔꯛꯏꯁꯤꯅ? ꯍꯥꯏ ꯀꯅꯥꯅꯣ? ꯑꯩ ꯊꯕꯛ ꯇꯧꯔꯤꯁꯤ ꯎꯗ꯭ꯔꯣ? ꯅꯃꯤꯠꯇꯨꯕꯨ ꯎꯗ꯭ꯔꯕ? ꯅꯣꯏꯅ ꯉꯥꯡꯕ ꯀꯧꯕꯒꯅꯦ ꯇꯥꯕ ꯌꯥꯕ ꯅꯠꯇꯦ ꯑꯩ꯫ ꯃꯇꯝ ꯃꯥꯡꯅꯕꯅꯤ꯫ ꯏꯌꯥ, ꯂꯥꯏꯔꯦꯝꯕꯤ ꯑꯩꯕꯨ ꯑꯗꯨꯛ ꯎꯁꯤꯠꯇꯕ꯫ ꯈꯪꯅꯤꯗꯣ ꯅꯨꯄꯥ ꯅꯪ ꯉꯁꯤꯗꯤ꯫ ꯑꯀꯤꯕ ꯈꯣꯟꯖꯦꯜꯗ ꯍꯥꯏꯔꯛꯂꯤꯕ ꯋꯥꯗꯨ ꯇꯥꯕꯗ ꯅꯨꯄꯥꯗꯨ ꯃꯀ꯭ꯂꯥꯛ ꯊꯛ ꯊꯛ ꯅꯤꯛꯂꯒ ꯃꯃꯥꯏ ꯇꯞꯅ ꯂꯩꯊꯣꯔꯛꯏ꯫ ꯍꯣꯏ ꯏꯃꯥ, ꯑꯩꯒꯤ ꯅꯨꯃꯤꯠ ꯁꯨꯔꯕ ꯇꯧꯔꯤꯁꯤꯕꯣ? ꯅꯨꯄꯤꯅꯕꯨ ꯑꯁꯨꯛ ꯌꯥꯝꯅ ꯋꯥꯡꯕ꯭ꯔꯥ? ꯇꯨꯡꯗ ꯂꯦꯞꯂꯝꯂꯤꯕ ꯁꯛꯇꯝ ꯑꯗꯨ ꯎꯕꯗ ꯅꯨꯄꯥꯗꯨ ꯃꯄꯤ ꯑꯣꯔꯣ ꯑꯣꯔꯣ ꯇꯥꯗꯨꯅ ꯀꯞꯂꯒ ꯃꯅꯤꯡ ꯍꯟꯗꯨꯅ ꯆꯦꯟꯕ ꯍꯧꯏ꯫ ꯂꯥꯏꯔꯦꯝꯕꯤ ꯊꯝꯕꯥꯜꯅ ꯌꯥꯡꯅ ꯄꯥꯏꯁꯤꯜꯂꯛꯂꯒ ꯅꯨꯄꯥ ꯑꯗꯨꯒꯤ ꯃꯊꯕꯥꯛ ꯑꯗꯨ ꯈꯨꯔꯨ ꯆꯩꯉꯥꯗꯨꯅ ꯊꯨꯗꯦꯛꯂꯒ ꯍꯔꯥꯎ ꯃꯊꯣꯏ ꯀꯥꯅ ꯖꯒꯣꯏ ꯁꯥꯔꯤ ꯄꯠꯌꯥꯏꯗꯨꯗ꯫ ꯏꯌꯥꯏꯗꯨꯃꯛꯇꯗꯒꯤ ꯊꯣꯏꯕ, ꯊꯣꯏꯕꯤꯒꯤ ꯊꯋꯥꯏ ꯑꯅꯤꯗꯨꯁꯨ ꯐꯥꯎꯒꯠꯂꯛꯇꯨꯅ ꯂꯥꯏꯔꯦꯝꯕꯤ ꯊꯝꯕꯥꯜꯅ ꯖꯒꯣꯏ ꯁꯥꯔꯤꯕ ꯑꯗꯨꯗ ꯃꯈꯣꯏ ꯑꯅꯤꯁꯨ ꯌꯥꯎꯅ ꯍꯔꯥꯎ ꯃꯊꯣꯏ ꯀꯥꯅ ꯖꯒꯣꯏ ꯁꯥꯃꯤꯟꯅꯔꯤ꯫ ꯂꯩꯀꯥꯏꯒꯤ ꯃꯤꯌꯥꯝꯗꯨ ꯃꯇꯧꯗꯨ ꯎꯕꯗ ꯀꯤꯕꯅ ꯃꯁꯥꯗꯨ ꯊꯛ ꯊꯛ ꯅꯤꯛꯄꯁꯨ ꯌꯥꯎꯅꯔꯝꯃꯤ꯫ ꯃꯗꯨ ꯎꯕꯗ ꯏꯕꯣꯇꯣꯟ ꯉꯛꯅ ꯍꯪꯉꯛꯏ ꯃꯅꯥꯛ ꯑꯗꯨꯋꯥꯏꯗ ꯂꯩꯔꯝꯕ ꯑꯍꯜ ꯑꯃꯗ, "ꯈꯨꯔꯥ, ꯀꯩꯗꯧꯕ ꯌꯥꯎꯔꯒꯦ ꯂꯩꯀꯥꯏꯁꯤꯕꯣ? ꯈꯨꯟꯖꯥꯁꯤꯡꯁꯤꯅ ꯃꯐꯝꯁꯤꯗ ꯀꯩꯗꯧꯔꯤꯕꯅꯣ?" "ꯏꯕꯨꯡꯉꯣ ꯏꯕꯣꯇꯣꯟ, ꯅꯪꯗꯤ ꯈꯪꯂꯝꯂꯣꯏ, ꯂꯪꯐꯩꯗ ꯂꯩꯔꯨꯕꯅꯤꯅ꯫ ꯍꯟꯗꯛ ꯃꯔꯛꯁꯦ ꯊꯝꯕꯥꯜ ꯄꯥꯠꯀꯤ ꯂꯥꯏꯔꯦꯝꯕꯤ ꯊꯝꯕꯥꯜꯗꯣ ꯃꯊꯤ ꯐꯣꯡꯂꯦꯅꯦ꯫ ꯃꯥꯅ ꯑꯣꯏꯒꯅꯤ ꯍꯥꯏꯅ ꯊꯥꯖꯅꯩ꯫ ꯑꯩꯈꯣꯏꯅ ꯂꯩꯀꯥꯏ ꯑꯁꯤꯒꯤ ꯃꯤꯑꯣꯏ ꯈꯔ ꯑꯃꯗꯤ ꯅꯪꯒꯤ ꯅꯆꯥ ꯑꯅꯤꯗꯨꯁꯨ ꯃꯐꯝ ꯈꯪꯗꯅ ꯃꯥꯡꯈ꯭ꯔꯦꯅꯦꯍꯦ꯫" "ꯍꯥ? ꯀꯔꯤꯅꯣ ꯍꯥꯏꯁꯤꯕꯨ ꯈꯨꯔꯥ? ꯑꯩ ꯑꯃꯨꯛ ꯂꯥꯛꯆꯒꯦ꯫ ꯌꯨꯝꯗ ꯑꯃꯨꯛꯇ ꯌꯧꯖꯔꯨꯈꯤꯒꯦ ꯅꯆꯥ꯫" "ꯍꯣꯏ, ꯍꯣꯏ, ꯏꯕꯨꯡꯉꯣ꯫ ꯔꯥꯁꯤ! ꯔꯥꯁꯤ!" ꯀꯔꯤꯅꯣ ꯃꯇꯥꯡ ꯆꯥꯗꯅ ꯂꯥꯛꯏꯁꯤꯅ ꯃꯁꯤꯒꯤ ꯅꯨꯄꯥꯁꯤꯅ? ꯍꯦꯛ ꯂꯥꯛꯄꯒ ꯎꯔꯥꯎ ꯊꯔꯥꯎꯗꯅꯒꯁꯨ ꯇꯧꯔꯤ꯫ ꯀꯔꯤ ꯊꯣꯛꯑꯦꯅ ꯇꯧꯖꯁ ꯍꯥꯏꯅꯣ ꯈꯪꯗꯦ꯫ "ꯔꯥꯁꯤ! ꯔꯥꯁꯤ! ꯇꯥꯗ꯭ꯔꯣ ꯅꯪꯕꯣ? ꯅꯅꯥꯗꯨꯕꯨ ꯐꯣꯠꯆꯤꯜꯂꯕꯣ ꯍꯥ?" "ꯍꯣ, ꯇꯥꯏꯌꯦ꯫ ꯀꯔꯤꯅꯣ ꯅꯨꯄꯥ, ꯍꯦꯛ ꯂꯥꯛꯄꯒ ꯁꯨꯃꯥꯡꯗꯨꯗ ꯎꯔꯥꯎꯔꯤꯗꯨꯕꯣ? ꯑꯩ ꯏꯀꯥꯏꯌꯦ ꯂꯩꯀꯥꯏ ꯃꯤꯌꯥꯝ ꯃꯥꯡꯗ꯫" "ꯍꯥꯏ, ꯅꯪ ꯏꯀꯥꯏꯕꯒ ꯂꯥꯏꯔꯤ꯫ ꯃꯄꯥꯟꯗ ꯊꯨꯅ ꯊꯣꯛꯂꯛꯎ ꯂꯥꯎ꯫" ꯔꯥꯁꯤ ꯏꯁꯧ ꯑꯃꯒ ꯂꯣꯏꯅꯅ ꯊꯣꯛꯂꯛꯂꯒ ꯍꯥꯏꯔꯛꯏ, "ꯀꯩꯗꯧꯔꯦ ꯍꯥꯏꯕꯅꯣ ꯂꯥꯛꯄꯒ ꯁꯨꯃꯥꯡꯗꯨꯗ ꯇꯧꯔꯤꯕꯗꯨꯕꯣ?" "ꯊꯣꯏꯕꯒ ꯊꯣꯏꯕꯤꯒꯗꯤ?" "ꯈꯨꯝꯃꯨꯅꯦ, ꯊꯣꯏꯕꯒ ꯊꯣꯏꯕꯤꯒꯗꯤ?" ꯔꯥꯁꯤ ꯌꯥꯝ ꯍꯩꯅ ꯁꯦꯝꯗꯣꯛꯇꯨꯅ ꯍꯥꯏꯔꯛꯏ, "ꯑꯣꯍꯣ, ꯑꯩꯁꯨ ꯈꯪꯗꯤꯌꯦ꯫ ꯇꯥ ꯏꯕꯣꯇꯣꯟꯅ ꯆꯠꯈꯤꯕ ꯅꯣꯡꯉꯥꯟꯕꯒ ꯃꯆꯤꯟ ꯃꯧꯄ꯭ꯋꯥꯗꯣ ꯍꯧꯅꯔꯒ ꯀꯗꯥꯏꯗ ꯆꯠꯈ꯭ꯔꯕꯅꯣ ꯈꯪꯗꯦ, ꯌꯨꯝꯗ ꯍꯟꯖꯤꯜꯂꯛꯇ꯭ꯔꯦ꯫ ꯑꯩꯁꯨ ꯊꯤꯕ ꯌꯥꯕ ꯊꯤꯔꯦ, ꯐꯪꯗ꯭ꯔꯦ꯫ ꯁꯤꯗꯕꯨ ꯑꯩ ꯀꯔꯤ ꯇꯧ ꯍꯥꯏꯕꯅꯣ?" "ꯀꯔꯤ? ꯑꯗꯨ ꯑꯣꯏꯗꯕ ꯋꯥ ꯉꯥꯡꯕ! ꯏꯆꯥ ꯑꯅꯤꯗꯨꯕꯨ ꯅꯕꯨꯛ ꯊꯣꯛꯀꯤ ꯅꯆꯥꯅꯤ ꯈꯟꯕ ꯉꯝꯗꯕ ꯅꯪꯗꯤ ꯑꯩꯒꯤ ꯌꯨꯝꯁꯤꯗ ꯂꯩꯕ ꯌꯥꯔꯣꯏ꯫ ꯆꯠꯈ꯭ꯔꯣ, ꯆꯠꯂꯣ!" "ꯀꯔꯤꯅꯣ ꯅꯨꯄꯥ? ꯍꯦꯛ ꯂꯥꯛꯄꯒ ꯑꯩꯒꯤ ꯃꯥꯏꯁꯤꯗ ꯈꯨꯄꯥꯛꯅ ꯍꯥꯟꯅ ꯍꯦꯛꯇ ꯊꯥꯔꯛꯏꯁꯤꯕꯣ? ꯅꯥꯔꯝꯂꯣꯏ ꯈꯟꯕ꯭ꯔꯣ ꯑꯩꯕꯣ? ꯌꯨꯝ ꯄꯥꯜꯂꯤꯕꯅꯤ ꯍꯥꯏꯗꯨꯅ ꯅꯪꯉꯣꯟꯗ ꯄꯥꯜꯂꯛꯂꯒ ꯏꯄꯥꯝꯗ ꯀꯃꯥꯏꯅ ꯑꯃꯨꯛ ꯍꯟꯗꯧꯔꯤꯒꯦ ꯑꯩꯕꯣ? ꯉꯥꯎꯔꯛꯀꯅꯨꯗ ꯅꯨꯄꯥ ꯅꯪ꯫" "ꯅꯪ ꯅꯥꯕ ꯅꯥꯗꯕ ꯑꯩ ꯈꯪꯗꯦ꯫ ꯋꯥꯗꯣ ꯁꯦꯡꯅ ꯍꯥꯏꯔꯒ ꯌꯨꯝꯁꯤꯗ ꯂꯩꯕ ꯌꯥꯅꯤ꯫ ꯍꯥꯏꯗ꯭ꯔꯦꯗꯅ, ꯑꯩꯒꯤ ꯌꯨꯝꯁꯤꯗ ꯂꯩꯕ ꯌꯥꯔꯣꯏ꯫" ꯏꯕꯣꯇꯣꯟꯒꯤ ꯋꯥꯗꯨꯗ ꯀꯤꯔꯗꯨꯅ ꯍꯥꯏꯔꯛꯏ ꯔꯥꯁꯤꯗꯣ, "ꯑꯩꯅ ꯅꯍꯥꯟꯗꯣ ꯏꯄꯥꯝꯗ ꯂꯥꯏ ꯈꯨꯔꯨꯝꯕ ꯑꯃ ꯂꯩꯕꯗ ꯊꯝꯕꯥꯜ ꯆꯪꯅꯤ ꯍꯥꯏꯔꯛꯄꯗꯒꯤ ꯑꯩꯅ ꯃꯈꯣꯏ ꯑꯅꯤꯗ ꯊꯝꯕꯥꯜ ꯄꯥꯠꯇꯒꯤ ꯊꯝꯕꯥꯜ ꯍꯦꯛꯂꯨꯅꯕ ꯊꯥꯈꯤꯕꯅꯤ꯫ ꯑꯗꯨꯕꯨ ꯃꯈꯣꯏ ꯑꯅꯤ ꯂꯥꯛꯃꯟꯗꯕꯗꯒꯤ ꯑꯩꯗꯤ ꯏꯄꯥꯝꯗ ꯑꯗꯨꯝ ꯆꯠꯂꯦ꯫ ꯍꯜꯂꯛꯂꯕꯁꯨ ꯂꯥꯛꯑꯝꯗꯕꯗꯒꯤꯗꯤ ꯐꯅ ꯑꯗꯨꯝ ꯐꯔꯦ ꯈꯟꯗꯨꯅ ꯊꯤꯔꯨꯗ꯭ꯔꯦ ꯑꯩꯁꯨ ꯑꯗꯨꯝ꯫" "ꯀꯔꯤ? ꯅꯪꯕꯨ ꯍꯧꯖꯤꯛꯇ ꯊꯤꯔꯣꯏ ꯍꯥꯏꯈꯤꯕꯗꯥꯏꯅꯦ? ꯍꯧꯖꯤꯛꯃꯛ ꯄꯥꯠꯇ ꯀꯨꯝꯂꯒ ꯊꯤꯔꯨ ꯂꯥꯎ꯫ ꯂꯥꯛꯑꯣ!" ꯑꯁꯤ ꯍꯥꯏꯗꯨꯅ ꯃꯈꯨꯠ ꯈꯨꯗꯥꯡꯗꯨ ꯆꯤꯡꯂꯒ ꯄꯨꯔꯝꯃꯤ꯫ "ꯑꯩ ꯉꯝꯂꯣꯏꯌꯦ ꯅꯨꯄꯥ, ꯅꯪꯅ ꯆꯤꯡꯂꯤꯕ ꯑꯩꯒꯤ ꯈꯨꯗꯥꯡꯁꯤ ꯊꯥꯗꯣꯛꯑꯣ꯫ ꯁꯦ, ꯑꯩ ꯉꯝꯂꯣꯏꯌꯦꯕ ꯄꯥꯠꯇ ꯀꯨꯝꯕꯗꯣ꯫ ꯑꯩ ꯁꯨꯡꯉꯝ ꯉꯝꯂꯣꯏ ꯍꯥꯏꯔꯤꯁꯤꯅꯤ꯫" ꯇꯥꯗꯦ ꯏꯕꯣꯇꯣꯟ ꯔꯥꯁꯤꯒꯤ ꯃꯈꯨꯠ ꯈꯨꯗꯥꯡꯗꯨ ꯄꯥꯏꯗꯨꯅ ꯊꯝꯕꯥꯜ ꯄꯥꯠ ꯇꯝꯅ ꯆꯤꯡꯗꯨꯅ ꯄꯨꯔꯤ꯫ ꯃꯤꯌꯥꯝꯗꯨ ꯉꯛꯅ ꯌꯦꯡꯅꯩ ꯏꯕꯣꯇꯣꯟꯅ ꯇꯧꯔꯤꯕ ꯑꯗꯨꯗ꯫ ꯔꯥꯁꯤꯗꯨ ꯄꯥꯠ ꯑꯗꯨꯗ ꯏꯟꯊꯔꯒ ꯏꯕꯣꯇꯣꯟꯅ ꯍꯥꯏꯔꯛꯏ, "ꯍꯧꯖꯤꯛꯃꯛ ꯑꯩꯒꯤ ꯏꯆꯥ ꯑꯅꯤꯗꯣ ꯅꯪꯅ ꯏꯔꯣꯟꯅꯨꯡ ꯑꯁꯤꯗ ꯊꯤꯗꯨꯅ ꯃꯄꯥ ꯑꯩꯉꯣꯟꯗ ꯄꯤꯒꯗꯕꯅꯤ꯫ ꯃꯗꯨ ꯉꯝꯗ꯭ꯔꯕꯗꯤ ꯅꯪ ꯑꯩꯒꯤ ꯏꯅꯥꯛꯇ ꯂꯩꯕ ꯌꯥꯔꯣꯏ꯫" "ꯍꯣꯏ, ꯍꯣꯏ, ꯑꯩ ꯊꯤꯔꯛꯀꯦ꯫ ꯀꯗꯥꯏꯗꯅꯣ ꯑꯩꯅ ꯊꯤꯗꯣꯏꯁꯤꯕꯣ? ꯃꯆꯤꯟ ꯃꯧꯄꯥꯗꯨꯕꯨ ꯑꯣꯟꯊꯣꯛꯅꯁꯨ ꯐꯠꯈꯤꯗ꯭ꯔꯦꯗꯀꯣ, ꯑꯉꯥꯡꯅꯤ ꯀꯥꯏꯅ꯫" ꯑꯁꯤ ꯍꯥꯏ ꯍꯥꯏꯗꯨꯅ ꯀꯞ ꯀꯞꯇꯨꯅ ꯄꯥꯛꯂꯕ ꯏꯄꯥꯛ ꯑꯗꯨꯗ ꯏꯔꯨꯞꯇꯨꯅ ꯊꯤꯔꯤ꯫ "ꯀꯔꯤꯅꯣꯅꯦ ꯏꯕꯣꯇꯣꯟ ꯅꯪꯅ ꯇꯧꯔꯤꯕꯁꯤꯕꯣ? ꯄꯥꯠ ꯑꯁꯤꯗ ꯍꯧꯖꯤꯛ ꯍꯧꯖꯤꯛ ꯑꯩꯈꯣꯏꯒꯤ ꯃꯥꯡꯃꯛꯇꯗ ꯆꯥꯎꯇꯣꯟꯗꯣ ꯊꯝꯕꯥꯜꯅ ꯇꯝꯊꯤꯅ ꯍꯥꯠꯈ꯭ꯔꯤꯕꯅꯤ꯫ ꯑꯗꯨꯒ ꯅꯪꯅ ꯄꯔꯞ ꯄꯔꯞ ꯑꯃꯨꯛ ꯂꯥꯛꯂꯒ ꯅꯪꯒꯤ ꯅꯨꯄꯤꯕꯨ ꯄꯥꯠꯁꯤꯗ ꯅꯆꯥ ꯑꯃꯨꯛ ꯊꯤꯍꯜꯂꯤꯕꯁꯤꯕꯨ ꯁꯤꯅꯕ ꯇꯥꯔꯤꯅꯦ꯫" "ꯈꯨꯔꯥ, ꯃꯥꯗꯤ ꯁꯤꯈꯤꯕꯅ ꯁꯔꯨꯛ 100 ꯍꯦꯟꯅ ꯐꯔꯕꯅꯤ꯫ ꯅꯨꯄꯤ ꯑꯃ ꯑꯣꯏꯔꯒ ꯑꯩꯒꯤ ꯏꯆꯥ ꯑꯅꯤꯁꯤꯕꯨ ꯃꯆꯥ ꯑꯣꯏꯅ ꯈꯟꯕ ꯉꯝꯗꯕ, ꯁꯥ ꯐꯥꯎꯕ ꯅꯨꯡꯁꯤꯕ ꯃꯁꯛ ꯈꯪꯏ꯫ ꯃꯥꯗꯤ ꯅꯨꯡꯁꯤꯕ ꯃꯁꯛꯁꯨ ꯈꯪꯗꯦ꯫" ꯑꯍꯜꯗꯨꯅ ꯍꯥꯏꯕ ꯋꯥꯗꯨ ꯇꯥꯕꯗ ꯔꯥꯁꯤ ꯑꯀꯤꯕ ꯄꯣꯛꯇꯨꯅ ꯏꯄꯥꯛꯇꯨꯗꯒꯤ ꯀꯥꯈꯠꯅꯕ ꯍꯣꯠꯅꯔꯛꯏ꯫ ꯑꯗꯨꯕꯨ ꯃꯗꯨ ꯄꯨꯝꯕ ꯑꯔꯦꯝꯕꯗ ꯇꯥꯔꯔꯦ꯫ ꯊꯣꯏꯕ ꯊꯣꯏꯕꯤꯅ ꯏꯔꯣꯟꯅꯨꯡꯗ ꯃꯈꯣꯡꯗꯨ ꯐꯥꯗꯨꯅ ꯂꯩꯈꯤꯕꯅ ꯃꯆꯤ ꯂꯦꯡꯕ ꯉꯝꯗ ꯂꯩꯔꯝꯃꯤ꯫ ꯂꯥꯏꯔꯦꯝꯕꯤ ꯊꯝꯕꯥꯜꯅ ꯏꯔꯣꯟꯅꯨꯡꯗ ꯑꯁꯨꯝ ꯆꯤꯡꯊꯗꯨꯅ ꯔꯥꯁꯤꯁꯨ ꯃꯤꯀꯨꯞ ꯑꯁꯤꯗ ꯑꯔꯣꯏꯕ ꯌꯥꯍꯤꯞ ꯇꯥꯟꯈ꯭ꯔꯦ꯫ ꯄꯥꯠ ꯃꯅꯨꯡꯗꯨ ꯀꯣꯡꯒꯣꯜꯇꯅ ꯁꯤꯟ ꯊꯨꯡꯈ꯭ꯔꯦ꯫ ꯑꯗꯨꯝꯅ ꯇꯧꯔꯛꯄꯗꯨꯗ ꯏꯕꯣꯇꯣꯟ ꯃꯥꯒꯤ ꯅꯨꯄꯤ ꯏꯕꯦꯝꯍꯟꯅ ꯂꯩꯈꯤꯗꯕ ꯃꯤꯀꯨꯞꯇꯨ ꯈꯪꯅꯤꯡ ꯅꯤꯡꯁꯤꯡꯉꯛꯇꯨꯅ ꯌꯦꯡꯗꯨꯅ ꯂꯩꯔꯝꯃꯤ꯫ ꯂꯩꯀꯥꯏꯒꯤ ꯃꯤꯌꯥꯝ ꯑꯗꯨꯅ ꯄꯥꯠ ꯃꯄꯥꯜ ꯑꯗꯨꯗ ꯑꯁꯨꯝ ꯀꯣꯏꯗꯨꯅ ꯌꯦꯡꯂꯤꯉꯩ ꯏꯈꯪ ꯈꯪꯍꯧꯗꯅ ꯂꯥꯏꯔꯦꯝꯕꯤ ꯊꯝꯕꯥꯜꯅ ꯁꯥꯡꯂꯕ ꯃꯈꯨꯠꯇꯨ ꯑꯃꯨꯛꯇꯪ ꯇꯤꯡꯊꯣꯛꯇꯨꯅ ꯏꯕꯣꯇꯣꯟ ꯅꯠꯇꯅ ꯑꯇꯩ ꯑꯇꯣꯞꯄ ꯃꯤꯑꯣꯏꯁꯤꯡꯗꯤ ꯏꯔꯣꯟꯅꯨꯡꯗ ꯄꯨꯊꯈꯤꯔꯝꯃꯤ꯫ ꯇꯝꯊꯤꯔꯕꯤ ꯂꯥꯏꯔꯦꯝꯕꯤ ꯑꯁꯤꯅ ꯃꯤꯅꯨꯡꯁꯤ ꯂꯩꯇꯅ ꯍꯥꯠꯄꯤꯈꯤꯕꯅꯤ ꯊꯣꯏꯕ ꯑꯃꯗꯤ ꯊꯣꯏꯕꯤꯒꯤ ꯃꯃꯥ ꯏꯕꯦꯝꯍꯜꯁꯨ꯫ ꯄꯥꯠ ꯃꯄꯥꯜ ꯑꯗꯨꯗꯒꯤ ꯈꯔ ꯂꯥꯞꯊꯣꯛꯇꯨꯅ ꯂꯦꯞꯄꯤ ꯏꯕꯣꯇꯣꯟ꯫ ꯑꯗꯨꯒ ꯄꯥꯠ ꯃꯅꯨꯡꯗ ꯁꯛꯐꯝ ꯀꯥꯏꯅ ꯂꯩꯔꯤꯕ ꯂꯥꯏꯔꯦꯝꯕꯤ ꯑꯗꯨꯗ ꯃꯃꯤꯠ ꯈꯥꯅ ꯌꯦꯡꯗꯨꯅ ꯂꯩꯔꯝꯃꯤ꯫ ꯉꯁꯤꯗꯤ ꯃꯇꯝ ꯀꯌꯥꯒꯤ ꯃꯃꯥꯡꯗꯒꯤ ꯊꯝꯕꯥꯜ ꯀꯧꯕꯤ ꯂꯥꯏꯔꯦꯝꯕꯤ ꯑꯩꯅ ꯅꯤꯡꯖꯔꯛꯄ ꯃꯪꯂꯥꯟꯗꯣ ꯃꯪꯐꯥꯎꯅꯔꯔꯦ꯫ ꯃꯤꯑꯣꯏ ꯀꯌꯥ ꯑꯃ ꯑꯩꯒꯤ ꯏꯄꯥꯛꯊꯛ ꯑꯁꯤꯗ ꯇꯝꯊꯤꯅ ꯏꯈꯨꯠ ꯄꯦꯟꯅ ꯍꯥꯠꯂꯦꯗꯣ꯫ ꯀꯔꯤꯅꯣ? ꯀꯔꯝꯅ ꯅꯨꯄꯥ ꯑꯁꯤꯗꯤ ꯍꯤꯡꯍꯧꯔꯤꯕ? ꯍꯦ ꯐꯠꯇꯕꯤ ꯂꯥꯏꯔꯦꯝꯕꯤ, ꯅꯪꯅ ꯑꯩꯒꯤ ꯅꯨꯄꯤ ꯑꯃꯗꯤ ꯏꯆꯥ ꯑꯅꯤꯕꯨ ꯏꯔꯥꯏ ꯂꯥꯏꯅ ꯍꯥꯠꯄ ꯉꯝꯈ꯭ꯔꯕꯁꯨ, ꯏꯕꯣꯇꯣꯟ ꯑꯩꯕꯨ ꯂꯥꯏꯅ ꯍꯥꯠꯄ ꯉꯝꯕ꯭ꯔꯥ ꯌꯦꯡꯖꯧ꯫ ꯇꯥꯏꯕꯪ ꯃꯤ ꯅꯍꯥꯛꯅ ꯂꯥꯏꯔꯦꯝꯕꯤ ꯑꯩꯉꯣꯟꯗ ꯑꯗꯨꯛ ꯆꯥꯎꯅ ꯋꯥ ꯉꯥꯡꯕ? ꯅꯪꯒꯤ ꯂꯩꯀꯥꯏ ꯑꯁꯤꯒꯤ ꯃꯤ ꯄꯨꯝꯕ ꯑꯩꯒꯤ ꯄꯥꯛ ꯆꯥꯎꯔꯕ ꯏꯄꯥꯛ ꯑꯁꯤꯗ ꯑꯩꯅ ꯇꯝꯊꯤꯅ ꯍꯥꯠꯈꯤꯕꯗꯨ ꯅꯪꯁꯨ ꯅꯃꯤꯠꯃꯛꯅ ꯎꯍꯧꯕ ꯅꯠꯇ꯭ꯔꯥ, ꯅꯨꯄꯥ? ꯑꯗꯨꯒ ꯑꯩꯉꯣꯟꯗ ꯁꯤꯡꯅꯗꯨꯅ ꯋꯥ ꯉꯥꯡꯕꯁꯨ ꯁꯥꯏ꯫ ꯋꯥ ꯉꯥꯡꯗꯨꯅ ꯂꯩꯔꯅꯨ꯫ ꯅꯨꯄꯤ ꯑꯣꯏꯔꯕꯁꯨ ꯉꯁꯤꯗꯤ ꯑꯩꯈꯣꯏ ꯑꯅꯤ ꯉꯝꯊꯣꯛꯅꯁꯤ꯫ ꯅꯪꯅ ꯉꯝꯂꯒ ꯑꯩꯕꯨ ꯍꯥꯠꯂꯨ, ꯑꯩꯅ ꯉꯝꯂꯒ ꯅꯪꯕꯨ ꯍꯥꯠꯂꯒ ꯄꯥꯠ ꯑꯁꯤꯗ ꯍꯧꯔꯤꯕ ꯊꯝꯕꯥꯜ ꯄꯨꯝꯕ ꯃꯨꯊꯠꯀꯦ꯫ ꯏꯕꯣꯇꯣꯟꯒꯤ ꯋꯥꯗꯨ ꯇꯥꯕꯗ ꯂꯥꯏꯔꯦꯝꯕꯤꯗꯣ ꯏꯄꯥꯛ ꯑꯗꯨꯗꯒꯤ ꯐꯟ ꯆꯣꯡꯈꯠꯂꯛꯇꯨꯅ ꯏꯕꯣꯇꯣꯟꯒꯤ ꯃꯃꯥꯡꯃꯛꯇꯗ ꯂꯦꯞꯄꯛꯏ꯫ ꯑꯗꯨꯒ ꯏꯕꯣꯇꯣꯟꯗꯣ ꯍꯥꯠꯂꯒꯦ ꯍꯥꯏꯕꯒꯤ ꯃꯑꯣꯡꯗ ꯀꯟꯅ ꯆꯦꯟꯁꯤꯜꯂꯛꯏ꯫ ꯀꯟꯅ ꯆꯦꯟꯁꯤꯜꯂꯛꯂꯤꯕ ꯂꯥꯏꯔꯦꯝꯕꯤ ꯑꯗꯨꯕꯨ ꯏꯕꯣꯇꯣꯟꯅ ꯃꯈꯨꯠ ꯈꯨꯇꯨꯝ ꯆꯦꯠꯆꯦꯠ ꯇꯥꯁꯤꯟꯗꯨꯅ ꯂꯥꯏꯔꯦꯝꯕꯤ ꯑꯗꯨꯗ ꯃꯃꯤꯠ ꯀꯨꯞꯇ ꯌꯦꯡꯗꯨꯅ ꯂꯩꯔꯝꯃꯤ꯫ ꯑꯌꯣ ꯏꯃꯥ! ꯁꯤꯔꯦ! ꯁꯤꯔꯦ! ꯈꯪꯍꯧꯗꯅ ꯀꯟꯅ ꯊꯤꯜꯂꯛꯄ ꯈꯨꯇꯨꯝꯒꯤ ꯁꯥꯐꯨ ꯑꯗꯨꯗ ꯂꯥꯏꯔꯦꯝꯕꯤꯗꯨ ꯄꯥꯏꯊꯣꯛꯇꯨꯅ ꯇꯥꯏ꯫ ꯇꯥꯏꯕꯪ ꯃꯤ ꯑꯃꯅ ꯃꯥꯒꯤ ꯃꯁꯥꯗ ꯁꯣꯛꯂꯛꯄ ꯑꯗꯨꯗ ꯃꯥꯒꯤ ꯄꯥꯡꯒꯜ ꯊꯧꯅꯥ ꯄꯨꯝꯕ ꯃꯌꯦꯡ ꯇꯥꯔꯛꯂꯝꯃꯤ꯫ ꯃꯁꯥꯗꯣ ꯏꯁꯣꯟ ꯁꯣꯟꯖꯤꯟꯗꯨꯅ ꯂꯩꯃꯥꯏꯗ ꯑꯣꯟꯅ ꯊꯣꯏꯅ ꯑꯋꯥ ꯆꯩꯅꯥ ꯈꯥꯡꯗꯨꯅ ꯂꯩꯔꯤ꯫ ꯈꯪꯕ꯭ꯔꯗꯣ ꯂꯥꯏꯔꯦꯝꯕꯤ ꯊꯝꯕꯥꯜ, ꯉꯁꯤꯗꯤ ꯑꯩꯒꯤ ꯅꯨꯡꯁꯤꯔꯕ ꯏꯆꯥ ꯑꯅꯤ, ꯑꯩꯒꯤ ꯅꯨꯄꯤ ꯑꯃꯗꯤ ꯅꯨꯡꯁꯤꯔꯕ ꯑꯩꯒꯤ ꯈꯨꯟꯖꯥꯁꯤꯡ ꯍꯥꯠꯈꯤꯕꯒꯤ ꯂꯃꯟ ꯈꯨꯝꯂꯦꯗꯣ꯫ ꯍꯦ ꯃꯤꯑꯣꯏꯕ, ꯑꯩꯅ ꯅꯪꯕꯨ ꯇꯥꯏꯕꯪ ꯑꯄꯪꯕꯅꯤ ꯈꯟꯗꯨꯅ ꯂꯥꯏꯊꯣꯛꯂꯨꯕꯒꯤ ꯉꯁꯤ ꯅꯪꯅ ꯑꯩꯕꯨ ꯏꯔꯥꯏ ꯂꯥꯏꯅ ꯍꯥꯠꯄ ꯉꯝꯕꯅꯤ꯫ ꯅꯥꯄꯜꯁꯨ ꯑꯗꯨꯛ ꯍꯥꯛꯅ ꯇꯧꯔꯨꯅꯨꯗ꯫ ꯁꯤꯔꯝꯗꯥꯏ ꯐꯥꯎꯕ ꯑꯗꯨꯛ ꯎꯁꯤꯠꯇꯕ, ꯑꯁꯤ ꯍꯥꯏꯗꯨꯅ ꯂꯥꯏꯔꯦꯝꯕꯤ ꯊꯝꯕꯥꯜꯒꯤ ꯃꯅꯥꯛꯇ ꯆꯪꯁꯤꯜꯂꯒ ꯃꯥꯅ ꯇꯥꯏꯕꯪ ꯃꯤ ꯍꯥꯠꯄꯗ ꯍꯦꯛ ꯍꯦꯛ ꯇꯧꯕꯒꯨꯝ ꯈꯨꯔꯨꯗ ꯊꯣꯡꯗꯨꯅ ꯃꯈ꯭ꯋꯥꯡꯗꯨ ꯊꯨꯗꯦꯛꯇꯨꯅ ꯍꯥꯠꯇꯣꯛꯂꯝꯃꯤ꯫ ꯂꯥꯏꯔꯦꯝꯕꯤ ꯊꯝꯕꯥꯜꯗꯨ ꯋꯥꯅ ꯂꯥꯎ ꯈꯣꯡꯗꯨꯅ ꯑꯋꯥ ꯆꯩꯅꯥ ꯈꯥꯡꯂꯝꯂꯕ ꯃꯇꯨꯡꯗ ꯁꯤꯈꯤꯔꯝꯃꯤ꯫ ꯏꯕꯣꯇꯣꯟ ꯂꯩꯀꯥꯏ ꯃꯤꯌꯥꯝ ꯑꯃꯗꯤ ꯃꯆꯥ ꯑꯅꯤꯒ ꯃꯥꯒꯤ ꯅꯨꯄꯤꯒꯒꯤ ꯂꯃꯟ ꯁꯤꯡꯂꯕꯗ ꯄꯤꯔꯥꯡꯂꯛꯇ ꯅꯣꯛꯃꯤꯕ ꯁꯛꯐꯝꯗ ꯄꯥꯠ ꯑꯗꯨꯗ ꯃꯣꯃꯣꯟ ꯅꯣꯛꯇꯨꯅ ꯌꯦꯡꯂꯝꯂꯒ ꯃꯃꯥꯏ ꯂꯩꯗꯨꯅ ꯃꯌꯨꯝ ꯇꯝꯅ ꯑꯃꯨꯛ ꯍꯜꯂꯛꯂꯝꯃꯤ꯫ ꯀꯅꯥ ꯂꯩꯇ꯭ꯔꯕ ꯂꯩꯀꯥꯏ ꯑꯗꯨꯗ ꯃꯊꯟꯇ ꯂꯩꯕ ꯇꯜꯂꯗꯨꯅ ꯃꯥꯁꯨ ꯃꯐꯝꯗꯨ ꯊꯥꯗꯣꯛꯇꯨꯅ ꯂꯥꯏꯅꯤꯡꯕ ꯑꯣꯏꯗꯨꯅ ꯃꯐꯝ ꯈꯨꯗꯤꯡ ꯆꯠꯇꯨꯅ ꯄꯨꯟꯁꯤ ꯂꯦꯟꯈꯤꯔꯝꯃꯤ꯫